ꯃꯌꯥꯝ, ꯑꯩꯈꯣꯏ ꯍꯧꯖꯤꯛ ꯂꯩꯖꯔꯤꯁꯦ ꯈꯨꯝꯕꯣꯡ ꯕꯖꯥꯔꯗꯅꯤ꯫ ꯈꯨꯝꯕꯣꯡ ꯕꯖꯥꯔꯗ ꯃꯌꯥꯝ ꯍꯟꯗꯛꯀꯤ ꯂꯥꯟꯁꯦ ꯍꯧꯔꯛꯄ ꯃꯇꯝꯗ ꯃꯦꯒꯤ ꯇꯥꯡ 3ꯗꯒꯤ ꯂꯥꯟ ꯍꯧꯔꯛꯈꯤꯕꯗꯣ, ꯑꯗꯨꯗꯩ ꯁꯨꯝ ꯃꯊꯪ ꯃꯊꯪ ꯍꯧꯔꯛꯈꯤꯕꯗꯨꯅ ꯃꯦꯒꯤ ꯇꯥꯡ 6ꯇ ꯑꯩꯈꯣꯏ ꯈꯨꯝꯕꯣꯡꯒꯤꯗ ꯂꯩꯕ ꯀ꯭ꯂꯕ ꯑꯃꯒꯤ ꯃꯌꯥꯝ ꯊꯧ ꯄꯨꯕ ꯑꯣꯏꯕꯤꯔꯝꯕ, ꯌꯥꯝꯅ ꯃꯔꯨ ꯑꯣꯏꯕ ꯊꯧꯗꯥꯡ ꯄꯨꯕꯤꯔꯝꯕ ꯏꯌꯥꯝꯕ ꯂꯩꯈꯤꯗ꯭ꯔꯕ ꯑꯊꯧꯕ ꯑꯇꯣꯝ ꯁꯃꯔꯦꯟꯗ꯭ꯔꯒꯤ ꯁꯪꯒꯥꯏꯗꯅꯤ ꯑꯩꯈꯣꯏ ꯉꯁꯤ ꯁꯤꯡꯖꯃꯩ 361 ꯂꯥꯛꯆꯔꯤꯁꯦ꯫ ꯑꯇꯣꯝ ꯁꯃꯔꯦꯟꯗ꯭ꯔ ꯂꯩꯈꯤꯗ꯭ꯔꯕ ꯏꯌꯥꯝꯕ ꯑꯊꯧꯕꯒꯤ ꯁꯪꯒꯥꯏꯁꯤ ꯁꯣꯝ ꯅꯥꯀꯟꯗ ꯂꯩꯔꯦ꯫ ꯑꯗꯣ ꯃꯌꯥꯝꯅ ꯂꯥꯛꯄꯤꯕ ꯃꯇꯝꯗ ꯃꯌꯥꯝ ꯌꯥꯝꯅ ꯑꯩꯈꯣꯏꯒꯤ ꯌꯥꯝꯅ ꯂꯨꯕ ꯃꯐꯝ ꯑꯣꯏꯗꯦ꯫ ꯈꯨꯝꯕꯣꯡ ꯕꯖꯥꯔꯗꯒꯤ ꯆꯨꯝꯅ ꯃꯌꯥꯝ ꯑꯩꯈꯣꯏ ꯈꯨꯝꯕꯣꯡ ꯕꯖꯥꯔ ꯇꯝꯅ ꯁꯨꯃꯥꯏꯅ ꯑꯋꯥꯡꯂꯣꯝꯗꯒꯤ ꯃꯈꯥ ꯇꯝꯅ ꯂꯥꯛꯄꯗ ꯑꯩꯈꯣꯏ ꯕꯖꯥꯔ ꯌꯧꯗ꯭ꯔꯤꯉꯩꯒꯤ, ꯊꯣꯡ ꯍꯦꯛ ꯌꯧꯗ꯭ꯔꯤꯉꯩꯒꯤ ꯂꯝꯕꯤꯒꯤ ꯍꯦꯛ ꯃꯅꯤꯡ ꯊꯪꯕ ꯁꯥꯏꯠꯇ ꯁꯨꯃꯥꯏꯅ ꯑꯩꯈꯣꯏꯒꯤ ꯒꯨꯜꯃꯣꯍꯣꯔ ꯄꯥꯝꯕꯤ ꯑꯃ ꯂꯩꯕꯅꯤꯀꯣ꯫ ꯒꯨꯜꯃꯣꯍꯣꯔ ꯄꯥꯝꯕꯤꯗꯨꯒꯤ ꯍꯦꯛ ꯊꯧꯗꯕꯗ ꯑꯗꯨꯝ ꯃꯌꯥꯝꯅ ꯑꯗꯨꯝ ꯎꯕꯤꯔꯅꯤ, ꯑꯩꯈꯣꯏꯒꯤ ꯁꯨꯃꯥꯡ ꯑꯣꯏ ꯀꯔꯤ ꯑꯣꯏ ꯇꯧꯕ ꯂꯝꯄꯥꯛ ꯃꯆꯥ ꯑꯃ꯫ ꯁꯤꯁꯤꯒꯤ ꯍꯦꯛ ꯃꯅꯤꯡ ꯊꯪꯕ ꯁꯥꯏꯠꯇ ꯑꯣꯏꯒꯗꯣꯏꯅꯦ ꯑꯩꯈꯣꯏ ꯑꯊꯧꯕ ꯂꯩꯈꯤꯗ꯭ꯔꯕ ꯏꯌꯥꯝꯕ ꯑꯇꯣꯝ ꯁꯃꯔꯦꯟꯗ꯭ꯔꯒꯤ ꯁꯪꯒꯥꯏꯁꯦ꯫ ꯃꯍꯥꯛꯀꯤꯁꯨ ꯃꯆꯥ ꯂꯩꯍꯧꯗꯕ ꯅꯠꯇꯦ, ꯃꯆꯥꯅꯨꯄꯥ, ꯅꯨꯡꯁꯤꯔꯕ ꯃꯆꯥꯅꯨꯄꯥ ꯑꯅꯤ ꯂꯩꯍꯧꯔꯤ, ꯏꯇꯩꯃ ꯂꯩꯍꯧꯔꯤ, ꯑꯃꯗꯤ ꯏꯃꯨꯡ ꯃꯅꯨꯡꯁꯤꯡ ꯑꯄꯣꯛꯄ ꯑꯄꯣꯛꯄꯤ ꯄꯨꯝꯅꯃꯛ ꯂꯩꯍꯧꯔꯒ ꯉꯁꯤꯁꯦ ꯄꯨꯝꯅꯃꯛꯄꯨ ꯍꯨꯟꯗꯣꯛꯂꯝꯂꯒ ꯃꯌꯥꯝꯒꯤ ꯊꯧꯁꯤꯜꯅ ꯍꯦꯟꯅ ꯂꯨꯝꯈꯤꯕꯅ, ꯃꯌꯥꯝꯒꯤ ꯊꯧꯒꯥꯏꯅ ꯍꯦꯟꯅ ꯂꯨꯝꯈꯤꯕꯅ, ꯃꯌꯥꯝꯒꯤꯗꯃꯛꯇ ꯀꯠꯊꯣꯛꯇꯕ ꯌꯥꯗꯦ ꯍꯥꯏꯗꯅ ꯆꯠꯊꯣꯛꯈꯤꯕ ꯑꯊꯧꯕꯁꯦ, ꯃꯍꯥꯛꯀꯤꯗꯃꯛꯇ ꯏꯃꯨꯡ ꯃꯅꯨꯡꯅ ꯋꯥꯍꯧꯔꯤꯕ, ꯃꯌꯥꯝꯒꯤꯗꯃꯛꯇ ꯀꯠꯊꯣꯛꯈ꯭ꯔꯒꯁꯨ ꯏꯃꯨꯡ ꯃꯅꯨꯡꯒꯤꯗꯃꯛ, ꯏꯃꯨꯡ ꯃꯅꯨꯡꯒꯤ ꯃꯤꯑꯣꯏꯁꯤꯡꯅ ꯃꯇꯧ ꯀꯔꯝꯅ ꯋꯥꯅ ꯂꯦꯜꯍꯧꯔꯤ ꯍꯥꯏꯕꯗꯨꯒꯤ ꯃꯇꯥꯡꯗ ꯉꯁꯤ ꯁꯤꯡꯖꯃꯩ 360ꯅ ꯇꯥꯕꯤꯈꯤꯗ꯭ꯔꯕ ꯈꯣꯜꯂꯥꯎꯒꯤ ꯑꯦꯄꯤꯁꯣꯗ ꯑꯃ ꯃꯌꯥꯝꯗ ꯈꯨꯗꯣꯜ ꯇꯝꯖꯕꯅꯤ꯫ ꯍꯌꯦꯡꯁꯤ ꯃꯌꯥꯝ ꯑꯩꯈꯣꯏ ꯃꯉꯥꯅꯤ ꯂꯩꯍꯨꯜ ꯍꯥꯏꯇꯥꯔꯦ꯫ ꯍꯟꯗꯛꯁꯦ ꯑꯩꯈꯣꯏ ꯑꯊꯧꯕꯒꯤ ꯃꯁꯥꯒꯤ ꯃꯁꯥ, ꯊꯋꯥꯏ ꯌꯥꯎꯗ꯭ꯔꯕ ꯃꯁꯥꯁꯦ ꯐꯪꯗꯕꯅ ꯃꯔꯝ ꯑꯣꯏꯔꯒ ꯑꯊꯧꯕꯒꯤ ꯃꯁꯥꯁꯦ ꯄꯥꯡꯒꯣꯡꯅ ꯃꯍꯨꯠ ꯁꯤꯜꯂꯒ ꯄꯣꯠꯂꯣꯏꯈꯤꯕꯒꯤ ꯋꯥꯔꯤ ꯃꯌꯥꯝꯅ ꯍꯦꯟꯅ ꯇꯥꯕꯤꯔꯤ, ꯈꯪꯕꯤꯔꯤ꯫ ꯑꯗꯨꯅ ꯍꯌꯦꯡꯁꯤ ꯃꯉꯥꯅꯤ ꯂꯩꯍꯨꯜ, ꯃꯌꯥꯝꯅ ꯑꯁꯇꯤ ꯅꯨꯃꯤꯠ ꯍꯥꯏꯅꯕ ꯅꯨꯃꯤꯠꯇꯣ ꯑꯣꯏꯒꯗꯣꯏꯅꯤ꯫ ꯑꯗꯨꯅ ꯑꯁꯇꯤ ꯅꯨꯃꯤꯠꯀꯤ ꯃꯌꯥꯝ ꯂꯥꯛꯄꯤꯕ ꯏꯆꯤꯜ ꯏꯅꯥꯎꯁꯤꯡꯅ ꯒꯥꯔꯤ ꯑꯩꯈꯣꯏ ꯃꯆꯥ ꯊꯧꯕꯤꯔꯛꯄꯁꯤꯡꯗꯣ, ꯑꯗꯨꯅ ꯁꯣꯝ ꯅꯥꯀꯟꯒꯤ ꯌꯦꯠ ꯊꯪꯕ ꯁꯥꯏꯠꯁꯦ ꯊꯧꯖꯟꯕꯤꯔꯒ, ꯃꯌꯥꯝ ꯁꯣꯝ ꯅꯥꯀꯟꯒꯤ ꯊꯧꯖꯟꯕꯤꯔꯒ ꯒꯥꯔꯤ ꯃꯆꯥꯁꯤꯡ ꯄꯥꯔꯛ ꯇꯧꯅꯅꯕꯒꯤ ꯁ꯭ꯄꯦꯁ ꯑꯃꯗꯤ ꯁꯦꯝꯕꯤꯔꯦ꯫ ꯑꯗꯨꯒ ꯒꯥꯔꯤ ꯑꯆꯧꯕꯒꯤꯗꯃꯛꯇꯗꯤ ꯑꯗꯨꯝ ꯃꯦꯟ ꯔꯣꯗꯀꯤ ꯅꯥꯀꯟ ꯅꯥꯀꯟꯗ ꯑꯗꯨꯝ ꯈꯥꯝꯕꯤꯅꯕ ꯍꯥꯏꯗꯅꯁꯨ ꯑꯩꯈꯣꯏꯒꯤ ꯃꯥꯏꯀꯩꯗꯒꯤꯁꯨ ꯃꯌꯥꯝꯗ ꯃꯥꯡꯖꯧꯅꯅ ꯄꯥꯎꯖꯦꯜ ꯑꯁꯤ ꯄꯤꯖꯔꯤ꯫ ꯑꯗꯨꯒ ꯍꯌꯦꯡꯒꯤ ꯑꯁꯇꯤꯒꯤ ꯊꯧꯔꯝꯁꯤꯁꯨ ꯃꯅꯤꯄꯨꯔ ꯃꯤꯌꯥꯝꯅ ꯀꯠꯇꯅ ꯁꯔꯨꯛ ꯌꯥꯃꯤꯟꯅꯁꯤ ꯍꯥꯏꯕꯁꯤꯁꯨ ꯁꯤꯡꯖꯃꯩ 360ꯒꯤ ꯃꯥꯏꯀꯩꯗꯒꯤ ꯊꯝꯖꯔꯤ꯫ ꯏꯌꯥꯝꯕ ꯑꯇꯣꯝ ꯁꯃꯔꯦꯟꯗ꯭ꯔꯒꯤ ꯁꯪꯒꯥꯏꯁꯤ ꯆꯪꯖꯔꯛꯄ ꯃꯇꯝꯗ ꯑꯩꯈꯣꯏꯗ ꯇꯤꯛ ꯄꯥꯝꯕꯤ ꯄꯔꯦꯡ ꯄꯔꯦꯡ ꯊꯥꯕ ꯎꯏ꯫ ꯂꯦꯐ ꯁꯥꯏꯠ, ꯔꯥꯏꯠ ꯁꯥꯏꯠꯇ ꯑꯩꯈꯣꯏ ꯒꯦꯠ, ꯄꯔꯄꯜ ꯀꯂꯔꯒꯤ ꯒꯦꯠꯁꯤꯅ ꯑꯩꯈꯣꯏꯒꯤ ꯍꯥꯡꯗꯣꯛꯂꯒ ꯃꯌꯥꯝꯕꯨ ꯇꯔꯥꯝ ꯇꯔꯥꯝꯅ ꯑꯣꯛꯄꯤꯕꯒꯤ ꯃꯃꯤ ꯑꯃ, ꯍꯥꯏꯗꯤ ꯑꯩꯗꯤ ꯃꯌꯥꯝꯒꯤꯗꯃꯛꯇ ꯃꯥꯡꯖꯤꯜ ꯊꯥꯅ ꯆꯠꯂꯦ, ꯅꯈꯣꯏ ꯑꯩꯒꯤ ꯏꯃꯨꯡ ꯑꯁꯤꯕꯨ ꯅꯨꯡꯁꯤꯕꯤꯌꯨ, ꯑꯩꯒꯤ ꯏꯃꯨꯡ ꯑꯁꯤꯕꯨ ꯃꯇꯦꯡ ꯄꯥꯡꯕꯤꯌꯨ ꯍꯥꯏꯕꯒꯤ ꯃꯃꯤ ꯑꯃ ꯏꯁꯥꯗ ꯊꯃꯣꯏꯗ ꯁꯨꯝ ꯐꯥꯎꯖꯕꯗꯨꯅꯤ ꯃꯌꯥꯝꯗ ꯍꯥꯏꯖꯔꯤꯁꯦ꯫ ꯑꯩꯒꯤ ꯏꯌꯥꯝꯕ ꯂꯩꯈꯤꯗ꯭ꯔꯕ ꯑꯊꯧꯕꯒꯤ ꯁꯪꯒꯥꯏꯁꯤ ꯆꯪꯖꯕ ꯃꯇꯝꯗ ꯅꯨꯡ ꯅꯧꯅ ꯊꯥꯔꯤꯕ ꯂꯝꯕꯤꯁꯤꯒꯤ ꯆꯨꯝꯅ ꯁꯨꯝ ꯆꯪꯂꯕ ꯃꯇꯨꯡꯗ ꯃꯌꯥꯝ ꯑꯣꯏꯔꯣꯝꯗ ꯊꯦꯛꯀꯗꯣꯏꯅꯤꯀꯣ ꯏꯌꯥꯝꯕꯒꯤ ꯂꯩꯐꯝꯁꯦ꯫ ꯑꯩꯈꯣꯏꯒꯤ ꯁꯪꯒꯥꯏꯁꯦ ꯑꯣꯏꯔꯣꯝꯗ ꯊꯦꯛꯆꯕ ꯃꯇꯝꯗꯁꯨ ꯍꯩꯅꯧ ꯄꯥꯝꯕꯤ ꯑꯆꯧꯕ ꯑꯅꯤ ꯍꯧꯋꯤꯀꯣ꯫ ꯍꯩꯅꯧ ꯄꯥꯝꯕꯤ ꯑꯆꯧꯕ ꯑꯅꯤ ꯍꯧꯔꯤ꯫ ꯑꯗꯨꯒ ꯉꯁꯤ ꯃꯌꯥꯝ ꯑꯩꯈꯣꯏ ꯂꯩꯕꯤꯔꯤꯕ ꯃꯌꯥꯝ ꯑꯩꯈꯣꯏꯒꯤ ꯐꯦꯃꯤꯂꯤ ꯃꯦꯝꯕꯔꯁꯤꯡꯅꯁꯨ ꯍꯌꯦꯡꯒꯤ ꯊꯧꯔꯝ ꯑꯁꯤꯕꯨ ꯃꯄꯨꯡ ꯐꯥꯅꯅꯕ ꯍꯥꯏꯗꯅ ꯁꯨꯝ ꯆꯦꯟꯊꯣꯛ ꯆꯦꯟꯁꯤꯟ ꯇꯧꯕ ꯍꯥꯏꯇꯥꯔꯦ, ꯊꯕꯛꯇ ꯃꯆꯥ ꯃꯆꯥ ꯑꯩꯈꯣꯏꯒꯤ ꯊꯕꯛ ꯀꯟꯅ ꯄꯥꯏꯕꯒꯤ ꯃꯃꯤ ꯑꯃꯁꯨ ꯎꯕ ꯐꯪꯂꯤ꯫ ꯌꯨꯝꯒꯤ ꯃꯥꯡꯒꯣꯟ ꯑꯣꯏꯕ ꯁꯔꯨꯛꯅꯤ ꯃꯌꯥꯝ ꯑꯩꯈꯣꯏꯅ ꯎꯕ ꯐꯪꯖꯔꯤꯁꯦ꯫ ꯌꯨꯝꯒꯤ ꯃꯄꯨꯡ ꯑꯣꯏꯕ ꯁꯔꯨꯛꯇꯤ ꯁꯨꯃꯥꯏꯅ ꯑꯩꯈꯣꯏ ꯌꯥꯡ ꯅꯥꯏꯔꯒ ꯂꯩꯔꯤꯕꯁꯤꯅ ꯃꯌꯥꯝ ꯃꯄꯨꯡ ꯑꯣꯏꯕ ꯁꯔꯨꯛ ꯑꯣꯏꯔꯦ꯫ ꯑꯗꯨꯒ ꯃꯈꯥꯗ ꯂꯩꯔꯤꯕꯁꯤꯅ ꯑꯊꯧꯕꯒꯤ ꯃꯥꯡꯒꯣꯜ ꯍꯥꯏꯇꯥꯔꯦ, ꯃꯥꯡꯒꯣꯜ ꯑꯃꯗꯤ ꯁꯨꯃꯥꯡ ꯑꯣꯏꯒꯗꯣꯏꯅꯤ꯫ ꯖꯤꯡꯒ ꯈꯜꯂꯕ ꯃꯇꯨꯡꯗ ꯍꯌꯦꯡꯒꯤ ꯃꯊꯧ ꯃꯉꯝꯁꯤꯡ ꯑꯁꯤ ꯃꯥꯏ ꯄꯥꯛꯅ ꯄꯥꯡꯊꯣꯛꯅꯅꯕꯒꯤꯗꯃꯛꯇ ꯑꯩꯈꯣꯏ ꯖꯤꯡꯒ ꯈꯜꯂꯒ, ꯃꯌꯥꯝ ꯇꯤꯟ ꯈꯜꯂꯒ ꯔꯦꯗꯤꯗ ꯊꯝꯕ ꯎꯔꯦ꯫ ꯑꯗꯨꯒ ꯑꯁꯣꯝ ꯅꯥꯀꯟꯗ ꯑꯊꯧꯕꯒꯤ ꯐꯣꯇꯣꯁꯦ ꯃꯥꯡꯒꯣꯟꯗ ꯊꯝꯂꯦ꯫ ꯑꯊꯧꯕꯒꯤ ꯑꯄꯣꯛꯄ, ꯑꯄꯣꯛꯄꯤ, ꯏꯇꯩꯃ ꯑꯃꯗꯤ ꯃꯆꯥꯅꯨꯄꯥ ꯑꯇꯣꯝꯕ ꯐꯝꯗꯨꯅ ꯂꯩꯔꯦ꯫ ꯃꯆꯥꯅꯨꯄꯥ ꯑꯍꯟꯁꯨ ꯉꯁꯥꯏ ꯑꯩꯈꯣꯏ ꯋꯥꯏꯔꯝ ꯁꯤꯠꯄ ꯈꯣꯠꯄ, ꯆꯧꯀ꯭ꯔꯤ ꯑꯥꯗ ꯂꯣꯡꯈꯠꯂꯤꯕ ꯈꯣꯠꯂꯤꯕ ꯊꯧꯔꯝꯁꯤꯡ ꯑꯁꯤ ꯑꯗꯨꯝ ꯌꯥꯎꯁꯟꯕꯤꯕ ꯑꯗꯨꯝ ꯎꯖꯩ꯫ ꯍꯥꯏꯗꯤ ꯒ꯭ꯌꯥꯟ ꯇꯥꯔꯦ ꯍꯥꯏꯇꯥꯔꯦ ꯑꯉꯥꯡꯁꯦ꯫ ꯑꯁꯣꯝ ꯅꯥꯀꯟꯗꯒ ꯊꯕꯛ ꯇꯧꯔꯤꯕꯁꯤꯡꯁꯦ꯫ ꯑꯗꯣ ꯁꯣꯝ ꯅꯥꯀꯟꯗꯁꯨ ꯍꯌꯦꯡ ꯃꯌꯥꯝ ꯂꯥꯛꯄꯤꯕ ꯃꯇꯝꯗ ꯍꯦꯟꯅ ꯍꯦꯟꯅ ꯈꯨꯗꯣꯡ ꯆꯥꯅꯕ, ꯑꯗꯨꯒ ꯊꯨꯅ ꯌꯥꯡꯅ ꯊꯕꯛꯁꯦ ꯂꯣꯏꯁꯤꯟꯅꯅꯕ ꯍꯥꯏꯗꯅ ꯑꯩꯈꯣꯏꯒꯤ ꯐꯛꯁꯥꯡꯁꯤꯡ ꯑꯩꯈꯣꯏ ꯊꯨꯞꯆꯜꯂ ꯊꯨꯞꯆꯜꯂꯒ ꯊꯝꯂꯤ꯫ ꯍꯌꯦꯡ ꯃꯌꯥꯝ ꯍꯦꯛ ꯂꯥꯛꯄ ꯇꯥꯏꯃꯤꯡꯗꯨꯗ ꯃꯅꯤꯡꯁꯦ ꯑꯗꯨꯝ ꯖꯔ ꯍꯜꯂꯒ ꯑꯗꯨꯝ ꯃꯌꯥꯝꯒꯤ ꯁꯪꯒꯣꯏꯁꯤꯗ ꯐꯝꯅꯅꯕꯒꯤ, ꯃꯌꯥꯝ ꯂꯥꯛꯄꯤꯕ ꯃꯇꯝꯗ ꯐꯖꯅ ꯋꯥꯔꯝ welcome ꯇꯧꯅꯅꯕꯒꯤꯗꯃꯛ ꯄꯨꯝꯅꯃꯛ ꯁꯦꯝ ꯁꯥꯕ ꯂꯣꯏꯔꯦ꯫ ꯑꯗꯣ ꯃꯥꯡꯒꯣꯟꯒꯤ ꯁꯔꯨꯛꯁꯦ ꯁꯣꯝ ꯅꯥꯀꯟꯗ ꯂꯩꯔꯦ, ꯑꯗꯨꯒ ꯇꯨꯂꯨꯁꯤꯕꯣꯡꯒꯤ ꯁꯔꯨꯛ, ꯃꯌꯥꯝ ꯑꯊꯧꯕꯒꯤ ꯇꯨꯂꯨꯁꯤꯕꯣꯡꯒꯤ ꯁꯔꯨꯛꯁꯦ ꯁꯤꯒꯤ ꯃꯌꯥꯏꯁꯤꯗ ꯒꯝꯂꯥ ꯑꯃ ꯊꯝꯂꯕ ꯃꯇꯨꯡꯗ, ꯇꯨꯂꯨꯁꯤ ꯃꯌꯥꯝ ꯂꯩꯔꯤꯀꯣ꯫ ꯃꯃꯥꯡ ꯑꯣꯟꯕ ꯑꯣꯏꯒꯗꯣꯏꯅꯦ꯫ ꯑꯩꯈꯣꯏꯅ ꯁꯣꯝ ꯅꯥꯀꯟ ꯂꯩꯔꯤꯁꯦ ꯌꯨꯝꯁꯦ ꯃꯃꯥꯡꯅꯤꯀꯣ ꯑꯣꯜꯂꯤꯁꯦ꯫ ꯌꯨꯝꯁꯦ ꯃꯃꯥꯡꯅꯦ ꯑꯣꯜꯂꯤꯁꯦ꯫ ꯑꯗꯨꯅ ꯑꯊꯧꯕꯅ ꯀꯔꯤꯒꯨꯝꯕ ꯃꯥꯅ ꯁꯨꯝ ꯍꯤꯡꯂꯤꯉꯩ ꯃꯇꯝꯗ ꯃꯌꯥꯝ ꯑꯩꯈꯣꯏ ꯊꯕꯛ ꯊꯧꯔꯝ ꯆꯠꯊꯣꯛꯄꯁꯤ ꯑꯊꯧꯕꯒꯤ ꯂꯝꯕꯤꯁꯦ ꯁꯣꯝ ꯅꯥꯀꯟꯒꯤ ꯂꯝꯕꯤꯁꯦ ꯑꯣꯏꯒꯗꯣꯏꯅꯤ꯫ ꯑꯗꯨꯒ ꯁꯤꯒꯤ ꯂꯝꯕꯤꯁꯤꯗ ꯀꯨꯝꯃꯛꯂꯕ ꯃꯇꯨꯡꯗ ꯁꯨꯃꯥꯏꯅ ꯑꯩꯈꯣꯏ ꯃꯃꯥꯡ ꯑꯣꯟꯅ ꯌꯦꯡꯉꯛꯄ ꯃꯇꯝꯗ ꯁꯨꯃꯥꯏꯅ ꯑꯩꯈꯣꯏ ꯕꯤꯅꯥ ꯗꯦꯕꯤ ꯂꯩꯔꯒ ꯑꯩꯈꯣꯏ ꯈꯨꯔꯨꯝꯖꯕꯒꯤ ꯃꯐꯝ ꯍꯥꯏꯇꯥꯔꯦ, ꯃꯥꯏꯀꯩ ꯍꯥꯏꯇꯥꯔꯦꯀꯣ, ꯃꯃꯥꯡ ꯑꯣꯜꯂꯒ ꯈꯨꯔꯨꯝꯖꯒꯗꯣꯏꯅꯤ꯫ ꯉꯁꯤꯒꯤ ꯊꯕꯛ ꯊꯧꯔꯝꯁꯤꯡ ꯑꯁꯤꯕꯨ ꯃꯥꯏ ꯄꯥꯛꯅ ꯃꯄꯨꯡ ꯐꯥꯅ ꯁꯔꯨꯛ ꯌꯥꯕ, ꯊꯧꯒꯜ ꯄꯥꯡꯕ ꯉꯝꯕ ꯑꯣꯏꯍꯟꯕꯤꯌꯨ ꯍꯥꯏꯗꯅ ꯑꯊꯧꯕꯅ ꯈꯨꯔꯨꯝꯖꯕ ꯃꯥꯏꯀꯩ ꯑꯗꯨꯅꯤ ꯃꯌꯥꯝꯗ ꯎꯠꯆꯔꯤꯕꯁꯦ꯫ ꯃꯌꯥꯝꯗ ꯑꯩꯈꯣꯏꯅ ꯍꯥꯏꯖꯅꯤꯡꯕꯁꯦ, ꯑꯊꯧꯕꯅ ꯃꯌꯥꯝꯒꯤꯗꯃꯛꯇ ꯃꯥꯡꯖꯤꯜ ꯊꯥꯅ ꯆꯠꯈꯤꯕ ꯂꯩ ꯇꯥꯔꯒꯁꯨ, ꯉꯁꯤꯗꯤ ꯃꯇꯝꯅ ꯄꯨꯈꯤꯕꯅ ꯃꯔꯝ ꯑꯣꯏꯔꯒ, ꯇꯞꯅ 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 ꯀꯥꯎꯈꯤꯕꯗꯨꯅ ꯃꯔꯝ ꯑꯣꯏꯔꯒ, ꯃꯌꯥꯝꯒꯤ ꯋꯥꯈꯜꯗ ꯑꯀꯥꯎ ꯄꯔꯩ ꯆꯟꯈ꯭ꯔꯕ ꯑꯗꯨꯒꯨꯝꯕ ꯑꯊꯧꯕ ꯑꯃꯒꯤ ꯌꯥꯝꯅ ꯃꯥꯡꯖꯤꯜ ꯊꯥꯅ ꯆꯣꯡꯁꯤꯟꯈꯤꯕ, ꯉꯜꯂꯤꯉꯩ ꯃꯇꯝꯗꯒꯤ ꯃꯌꯥꯝꯒꯤꯗꯃꯛꯇ ꯃꯥꯡꯖꯤꯜ ꯊꯥꯅ ꯆꯣꯡꯊꯣꯛꯇꯨꯅ ꯂꯥꯛꯂꯤꯕ, ꯑꯗꯨꯒ ꯂꯩꯀꯥꯏ ꯑꯁꯤꯕꯨ ꯀꯣꯟꯕꯤꯔꯤꯕ ꯀ꯭ꯂꯕꯀꯤꯁꯨ ꯖꯦꯅꯔꯦꯜ ꯁꯦꯀ꯭ꯔꯦꯇꯔꯤꯒꯤ ꯊꯧ ꯄꯨꯕꯤꯗꯨꯅ ꯃꯌꯥꯝꯒꯤꯗꯃꯛꯇ ꯃꯥꯡꯖꯤꯜ ꯊꯥꯅ ꯀꯠꯊꯣꯛꯇꯨꯅ ꯑꯗꯨꯃꯛ ꯑꯩꯈꯣꯏ ꯂꯥꯛꯈ꯭ꯔꯕ ꯑꯩꯒꯤ ꯏꯌꯥꯝꯕꯅꯤ꯫ ꯃꯍꯥꯛꯅ ꯆꯠꯈ꯭ꯔꯕ ꯃꯇꯨꯡꯗ ꯂꯩꯕꯥꯛ ꯃꯤꯌꯥꯝꯅ ꯑꯃꯗꯤ ꯃꯅꯤꯄꯨꯔꯒꯤ ꯃꯤꯌꯥꯝꯅ ꯀꯗꯥꯏ ꯐꯥꯎꯕꯗ ꯅꯨꯡꯁꯤꯕꯤꯕꯒꯦ ꯍꯥꯏꯕꯗꯨꯁꯨ ꯉꯁꯤꯒꯤ ꯄ꯭ꯔꯣꯒ꯭ꯔꯥꯝ ꯑꯁꯤꯒꯤ ꯀꯃꯦꯟ ꯁꯦꯛꯁꯟꯗꯁꯨ ꯑꯗꯨꯝ ꯃꯌꯥꯝꯅ ꯑꯗꯨꯝ ꯅꯨꯡꯁꯤꯕ ꯋꯥꯐꯝꯁꯤꯡ ꯑꯃꯗꯤ ꯅꯤꯡꯁꯤꯡꯕꯤꯕ ꯋꯥꯐꯝꯁꯤꯡ, ꯑꯗꯣꯝꯒꯤ ꯊꯃꯣꯏꯗ ꯐꯥꯎꯕꯤꯕꯁꯤꯡ ꯂꯩ ꯇꯥꯔꯁꯨ ꯀꯃꯦꯟ ꯁꯦꯛꯁꯟꯗ ꯊꯝꯕꯤꯔꯝꯃꯣ꯫ ꯂꯣꯏꯅꯅ ꯏꯃꯨꯡ ꯃꯅꯨꯡꯒꯤ ꯃꯤꯑꯣꯏꯁꯤꯡꯒꯁꯨ ꯎꯅꯖꯗꯨꯅ ꯋꯥꯔꯤ ꯋꯥꯇꯥꯏ ꯁꯥꯕꯒꯤ ꯊꯧꯔꯝꯁꯨ ꯑꯗꯨꯃꯛ ꯑꯩꯈꯣꯏ ꯊꯝꯖꯔꯛꯀꯦ ꯍꯧꯖꯤꯛ ꯉꯥꯏꯍꯥꯛꯀꯤ ꯃꯇꯨꯡꯗ꯫ ꯑꯊꯧꯕꯒꯤꯗꯃꯛꯇ ꯑꯩꯈꯣꯏ ꯀꯠꯊꯣꯛꯄꯤꯕ ꯍꯥꯏꯇꯥꯔꯦ, ꯂꯥꯏꯒꯤ ꯕꯥꯇꯣꯟꯒꯁꯨ ꯊꯥꯅꯕꯅꯤ ꯉꯁꯤꯁꯦ꯫ ꯍꯌꯦꯡꯒꯤ ꯅꯨꯃꯤꯠ ꯑꯁꯤꯗ ꯑꯗꯨꯝ ꯂꯥꯛꯄꯤꯌꯨ, ꯁꯨꯃꯥꯏꯅ ꯂꯥꯛꯄꯤꯌꯨ ꯈꯣꯠꯄꯤꯌꯨ ꯍꯥꯏꯕꯒꯤ ꯑꯗꯨꯒꯨꯝꯕ ꯕꯥꯇꯣꯟ ꯊꯥꯕꯒꯤ ꯃꯃꯤꯗꯨꯃꯛ ꯑꯩꯈꯣꯏ ꯃꯌꯥꯝ ꯃꯥꯡꯗ ꯁꯤꯗꯩꯁꯤꯗ ꯊꯝꯃꯒ ꯂꯩꯕꯁꯦ, ꯂꯩ ꯀꯠꯂꯒ ꯂꯥꯏ ꯀꯩꯒꯤ ꯙꯨꯞ ꯊꯥꯎꯃꯩ ꯊꯥꯔꯒ ꯀꯠꯄꯒꯤ ꯃꯃꯤ ꯎꯕ ꯐꯪꯂꯦ꯫ ꯂꯐꯨ ꯀꯛꯂꯒ ꯂꯐꯣꯏ ꯍꯥꯞꯄꯒ ꯁꯪꯒꯣꯝ ꯈꯔ ꯊꯥꯗꯕꯁꯨ ꯎꯏꯀꯣ꯫ ꯍꯌꯦꯡꯒꯤ ꯅꯨꯃꯤꯠꯁꯤꯗ ꯁꯣꯏꯗꯅ ꯂꯥꯛꯄꯤꯌꯨ ꯍꯥꯏꯕꯒꯤ ꯕꯥꯇꯣꯟ ꯊꯥꯕꯒꯤ ꯃꯃꯤ ꯑꯩꯈꯣꯏꯅ ꯎꯕ ꯐꯪꯖꯩ꯫ ꯃꯌꯥꯝ ꯑꯩꯈꯣꯏ ꯑꯊꯧꯕꯒꯤ ꯃꯥꯡꯒꯣꯜꯗ ꯀꯥꯈꯠꯆꯒꯦ, ꯑꯗꯨꯒ ꯀꯔꯤ ꯀꯔꯤ ꯏꯃꯨꯡ ꯃꯅꯨꯡꯒꯤ ꯃꯤꯑꯣꯏꯁꯤꯡꯅ ꯀꯔꯤ ꯀꯔꯤ ꯋꯥꯐꯝꯁꯤꯡ ꯐꯣꯡꯗꯣꯛꯄꯤꯔꯛꯄ ꯍꯥꯏꯕꯗꯨꯁꯨ ꯃꯌꯥꯝ ꯉꯥꯏꯍꯥꯛꯀꯤ ꯃꯅꯨꯡꯗ ꯇꯥꯃꯤꯟꯅꯔꯁꯦ꯫ ꯑꯊꯧꯕꯒꯤ ꯃꯥꯡꯒꯣꯜꯁꯦ ꯀꯥꯗ꯭ꯔꯤꯉꯩꯗ ꯑꯩꯈꯣꯏꯅ ꯒꯥꯔꯤꯒꯨꯝꯕ ꯊꯧꯒꯠꯀꯦ ꯍꯥꯏꯔꯒꯁꯨ ꯑꯉꯝꯕ ꯑꯃꯁꯤ ꯂꯩꯀꯣ꯫ ꯍꯥꯏꯗꯤ ꯋꯤꯜ ꯆꯤꯌꯔꯒꯨꯝꯕ ꯊꯧꯒꯠꯀꯦ ꯍꯥꯏ ꯇꯥꯔꯁꯨ ꯑꯉꯝꯕ ꯑꯃꯗꯤ ꯂꯩ꯫ ꯑꯗꯨꯒ ꯈꯣꯡꯅ ꯀꯥꯈꯠꯀꯦ ꯍꯥꯏ ꯇꯥꯔꯒꯁꯨ ꯃꯌꯥꯝ ꯁ꯭ꯇꯦꯌꯔꯁꯦ 1, 2, 3, 4, ꯊꯥꯛ ꯃꯔꯤꯅꯤ ꯍꯧꯖꯤꯛ ꯀꯥꯈꯠꯀꯗꯣꯏꯁꯦ꯫ ꯊꯥꯛ ꯃꯔꯤ ꯀꯥꯈꯠꯂ ꯃꯇꯨꯡꯗ ꯃꯌꯥꯝ ꯑꯩꯈꯣꯏꯒꯤ ꯏꯌꯥꯝꯕ ꯑꯊꯧꯕ ꯑꯇꯣꯝ ꯁꯃꯔꯦꯟꯗ꯭ꯔ ꯁꯤꯡꯒꯤ ꯃꯌꯥꯝ ꯐꯣꯇꯣ ꯂꯦꯡꯁꯤꯟꯗꯨꯅ ꯊꯝꯗꯨꯅ ꯂꯩꯔꯦ꯫ ꯑꯋꯥꯡ ꯑꯣꯜꯂꯒ ꯊꯝꯃꯤꯀꯣ ꯐꯣꯇꯣꯁꯦ꯫ ꯃꯍꯥꯛꯀꯤ ꯐꯣꯇꯣꯁꯤꯗꯁꯨ ꯃꯌꯥꯝ ꯑꯍꯥꯟꯕꯃꯛꯇꯗ ꯑꯃꯨꯛꯇꯪ ꯑꯩꯈꯣꯏ ꯊꯃꯣꯏꯗ ꯑꯩꯈꯣꯏ ꯃꯌꯥꯝꯒꯤꯗꯃꯛꯇ ꯃꯍꯨꯠ ꯁꯤꯜꯂꯒ ꯆꯠꯈ꯭ꯔꯕ ꯑꯊꯧꯕꯅꯤ ꯍꯥꯏꯅ ꯃꯌꯥꯝꯒꯤ ꯊꯃꯣꯏꯅꯨꯡꯗ ꯑꯃꯨꯛꯇꯪ ꯅꯤꯡꯃꯤꯟꯅꯔꯒ ꯑꯃꯨꯛꯇꯪ ꯃꯌꯥꯝ ꯑꯃꯨꯛꯇꯪ ꯈꯨꯔꯨꯝꯃꯤꯟꯅꯁꯤ꯫ ꯑꯗꯣ ꯑꯊꯧꯕꯁꯦ ꯃꯌꯥꯝꯅꯁꯨ ꯑꯗꯨꯝ ꯈꯪꯕꯤꯔꯤ, ꯑꯩꯈꯣꯏ ꯁꯉꯥꯏꯊꯦꯜꯒꯤ ꯆꯤꯡꯈꯣꯡꯗ ꯃꯍꯥꯛꯀꯤ ꯂꯥꯁ ꯇ꯭ꯔꯦꯁꯤꯡ ꯍꯥꯏꯇꯥꯔꯦ, ꯑꯩꯈꯣꯏꯒꯤ ꯄꯨꯂꯤꯁꯅꯁꯨ ꯇ꯭ꯔꯦꯛ ꯇꯧꯕ ꯃꯇꯝꯗ ꯂꯥꯁ ꯇ꯭ꯔꯦꯁꯤꯡꯁꯤ ꯃꯍꯥꯛꯀꯤꯁꯦ ꯑꯩꯈꯣꯏꯒꯤ ꯁꯉꯥꯏꯊꯦꯜꯗ ꯐꯪꯈꯤꯕꯅꯤ ꯍꯥꯏꯕꯁꯤ ꯃꯌꯥꯝꯅ ꯍꯦꯟꯅ ꯈꯪꯕꯤꯔꯤ꯫ ꯃꯌꯥꯝꯒꯤꯗꯃꯛꯇ ꯊꯕꯛ ꯊꯧꯔꯝ, ꯃꯍꯥꯛ ꯀꯣꯏꯕ ꯆꯠꯈꯤꯕ ꯅꯠꯇꯦ, ꯊꯕꯛ ꯂꯥꯡꯕ ꯆꯠꯈꯤꯕ ꯅꯠꯇꯦ, ꯃꯌꯥꯝꯒꯤꯗꯃꯛꯇ ꯁꯤꯟꯊꯥ ꯄꯥꯡꯕ ꯆꯠꯈꯤꯕ ꯑꯩꯒꯤ ꯏꯌꯥꯝꯕꯅꯤ, ꯂꯩꯀꯥꯏ ꯀ꯭ꯂꯕꯀꯤ ꯖꯦꯅꯔꯦꯜ ꯁꯦꯀ꯭ꯔꯦꯇꯔꯤꯁꯨ ꯄꯥꯏꯖꯔꯝꯕꯅꯤ꯫ ꯑꯗꯨꯅ ꯃꯌꯥꯝꯒꯤꯗꯃꯛꯇ ꯁꯤꯟꯊꯥ ꯄꯥꯡꯕ ꯆꯠꯂꯤꯉꯩ ꯇꯥꯟꯖꯥꯗ ꯁꯨꯃꯥꯏꯅ ꯈꯪꯍꯧꯗꯅ ꯃꯥꯡꯈꯤꯕ ꯍꯥꯏꯕꯁꯤ ꯃꯅꯤꯄꯨꯔꯒꯤ ꯃꯤꯌꯥꯝꯅꯁꯨ ꯊꯛ ꯊꯛ ꯅꯤꯛꯅꯈꯤꯕ ꯑꯃꯗꯤ ꯃꯇꯝ ꯁꯥꯡꯅ ꯈꯨꯝꯕꯣꯡ ꯃꯥꯏꯀꯩꯗ ꯃꯌꯥꯝ ꯃꯥꯏꯀꯩ ꯑꯁꯣꯝꯒꯤ ꯄ꯭ꯔꯖꯥꯁꯤꯡꯅ ꯑꯁꯤꯕ ꯃꯁꯥ ꯄꯤꯕꯤꯌꯨ, ꯑꯍꯤꯡꯕ ꯃꯁꯥ ꯄꯤꯕꯤꯌꯨ, ꯃꯁꯥ ꯀꯔꯤꯒꯨꯝꯕ ꯑꯝꯇ, ꯐꯤ ꯑꯝꯇꯪ ꯑꯣꯏꯔꯁꯨ ꯄꯤꯕꯤꯌꯨ, ꯀꯔꯤꯒꯨꯝꯕ ꯑꯝꯇꯪ ꯑꯣꯏꯔꯁꯨ ꯐꯪꯍꯟꯕꯤꯌꯨ ꯍꯥꯏꯗꯅ ꯇꯠꯇꯅ ꯃꯅꯤꯄꯨꯔꯒꯤ ꯂꯩꯉꯥꯛꯇꯁꯨ ꯂꯥꯎꯈꯤꯕ ꯂꯩꯔꯕꯅꯤ꯫ ꯑꯗꯨꯕꯨ ꯄꯨꯝꯅꯃꯛ ꯑꯔꯦꯝꯕ ꯇꯥꯈꯤꯕꯅ ꯃꯔꯝ ꯑꯣꯏꯔꯒ ꯃꯁꯥꯒꯤ ꯑꯔꯣꯏꯕ ꯃꯊꯧ ꯃꯉꯝꯃꯛꯇꯤ ꯄꯥꯡꯊꯣꯛꯇꯕ ꯌꯥꯗꯕ, ꯃꯁꯥꯒꯤ ꯇ꯭ꯔꯦꯁ ꯐꯪꯈꯤꯗꯕ, ꯄꯥꯎ ꯑꯝꯇ ꯇꯥꯈꯤꯗꯕꯅ ꯃꯔꯝ ꯑꯁꯤꯅ ꯃꯔꯝ ꯑꯣꯏꯔꯒ ꯃꯍꯥꯛꯀꯤ ꯑꯔꯣꯏꯕ ꯃꯊꯧ ꯃꯉꯝ ꯄꯥꯡꯊꯣꯛꯄꯗ ꯇꯥꯈꯤꯗꯨꯅ ꯃꯌꯥꯝ ꯑꯩꯈꯣꯏ ꯄꯥꯡꯒꯣꯡꯅ ꯃꯣꯠꯁꯤꯜꯂꯒ ꯑꯩꯈꯣꯏ ꯑꯔꯣꯏꯕ ꯃꯊꯧ ꯃꯉꯝ ꯄꯥꯡꯊꯣꯛꯄꯤꯈꯤꯕꯒꯤ ꯋꯥꯔꯤ ꯂꯩꯔꯤ꯫ ꯍꯌꯦꯡꯁꯤꯅ ꯑꯔꯣꯏꯕ ꯃꯥꯒꯤ ꯃꯊꯧ ꯃꯉꯝꯒꯤ ꯌꯥꯝ ꯁꯔꯨꯛ ꯑꯃ, ꯌꯥꯝ ꯃꯔꯨ ꯑꯣꯏꯕ ꯁꯔꯨꯛ ꯑꯃ ꯑꯣꯏꯅ ꯑꯁꯇꯤ ꯍꯩꯅꯕ ꯃꯌꯥꯝ ꯑꯗꯨꯒꯨꯝꯕ ꯅꯨꯃꯤꯠ ꯑꯗꯨꯅꯤ꯫ ꯑꯊꯧꯕꯒꯤꯗꯃꯛ ꯃꯌꯥꯝ ꯑꯩꯈꯣꯏ ꯆꯥ ꯑꯃ ꯊꯝꯂꯦ, ꯏꯁꯤꯡ ꯊꯝꯂꯦ, ꯑꯗꯨꯒ ꯍꯩꯔꯨꯛ, ꯑꯩꯈꯣꯏ ꯍꯩ ꯊꯝꯕꯤꯔꯦꯀꯣ꯫ ꯃꯍꯥꯛꯅ ꯁꯨꯝ ꯍꯥꯏꯗꯤ ꯀꯠꯅꯕ ꯑꯩꯈꯣꯏꯅ ꯏꯁꯣꯔꯒꯤ ꯁꯛꯂꯣꯟ ꯂꯧꯈ꯭ꯔꯕꯅꯤꯅ ꯃꯉꯣꯟꯗ ꯀꯠꯆꯔꯒ ꯈꯤꯇꯪꯗ ꯑꯣꯏꯔꯁꯨ ꯄꯦꯟꯕꯤꯅꯕ ꯍꯥꯏꯗꯅ ꯑꯩꯈꯣꯏꯅ ꯑꯗꯨꯝ ꯏꯃꯨꯡ ꯃꯅꯨꯡꯒꯤ ꯃꯤꯑꯣꯏꯁꯤꯡꯅ ꯁꯤꯟꯖ ꯂꯥꯡꯖꯕꯅꯤ꯫ ꯑꯩ ꯑꯍꯥꯟꯕꯃꯛꯇꯗ ꯑꯄꯣꯛꯄꯤꯗ ꯂꯥꯛꯆꯒꯦ꯫ ꯑꯄꯣꯛꯄꯤꯒꯤ ꯃꯤꯡ ꯑꯝꯇꯪ ꯍꯪꯖꯒꯦ ꯑꯍꯥꯟꯕꯃꯛꯇꯗ꯫ ꯏꯃꯥꯒꯤ ꯃꯤꯡ ꯑꯝꯇꯪ ꯍꯥꯏꯕꯤꯌꯣ꯫ ꯇꯝꯄꯥꯛ꯫ ꯏꯃꯥ ꯇꯝꯄꯥꯛ꯫ ꯑꯧ꯫ ꯏꯃꯥ, ꯏꯆꯥꯅꯨꯄꯥꯁꯦ ꯀꯌꯥ ꯁꯨꯕꯅꯣ? ꯑꯍꯥꯟꯕꯅꯤ ꯏꯕꯨꯡꯉꯣ꯫ ꯏꯆꯥꯅꯨꯄꯥꯁꯤꯅ ꯑꯍꯟꯅꯤ꯫ ꯃꯆꯤꯟ ꯃꯅꯥꯎ ꯑꯇꯩꯗꯤ? ꯃꯆꯤꯟ ꯃꯅꯥꯎ ꯃꯣꯏ ꯑꯍꯨꯝ꯫ ꯅꯨꯄꯥ ꯑꯅꯤ, ꯅꯨꯄꯤ ꯑꯃ꯫ ꯏꯃꯥ, ꯃꯅꯤꯄꯨꯔꯒꯤ ꯏꯔꯥꯡ ꯍꯧꯔꯛꯈꯤꯕꯁꯦ ꯃꯦꯒꯤ ꯇꯥꯡ 3ꯗꯒꯤꯅꯤꯀꯣ꯫ ꯃꯦꯒꯤ ꯇꯥꯡ 3ꯁꯤꯗꯒꯤ ꯈ꯭ꯋꯥꯏꯗꯒꯤ ꯆꯥꯎꯕ ꯊꯧꯗꯣꯛ, ꯌꯥꯝ ꯊꯥꯖꯗꯅ ꯃꯥꯡꯈ꯭ꯔꯒ ꯐꯪꯒꯅꯤ ꯍꯥꯏꯕꯒꯤ ꯑꯁꯥꯗ ꯃꯇꯝ ꯁꯥꯡꯅ ꯉꯥꯏꯖꯔꯛꯄꯅꯤꯀꯣ, ꯏꯆꯥꯅꯨꯄꯥꯒꯤ ꯊꯋꯥꯏ ꯍꯥꯏꯇꯥꯔꯦ, ꯂꯩꯈꯤꯗ꯭ꯔꯕ ꯏꯌꯥꯝꯕ ꯑꯊꯧꯕꯒꯤ ꯊꯋꯥꯏ꯫ ꯑꯗꯣ ꯉꯥꯏꯖꯔꯛꯄꯅꯤ, ꯏꯃꯥ, ꯏꯕꯨꯡꯉꯣ꯫ ꯀꯃꯥꯏ ꯀꯃꯥꯏꯅ ꯇꯧꯔꯒ ꯋꯥꯈꯤ, ꯋꯥꯃꯤꯟꯅꯈꯤ ꯃꯌꯥꯝꯒ ꯂꯣꯏꯅꯅ, ꯈꯤꯇꯪ ꯑꯗꯨ ꯋꯥꯔꯤ ꯇꯪ ꯂꯤꯕꯤꯌꯨꯅꯦ ꯇꯦꯟꯇꯛꯅ꯫ ꯊꯥ 7 ꯆꯨꯞꯅ ꯉꯥꯏꯔꯛꯄꯅꯤ ꯏꯕꯨꯡꯉꯣ꯫ ꯏꯆꯥꯁꯦ ꯐꯪꯗ꯭ꯔꯦ ꯍꯧꯖꯤꯛ꯫ ꯌꯥꯝꯅ ꯄꯥꯡꯒꯣꯡ ꯇꯧꯔ, ꯄꯥꯡꯒꯣꯡ ꯍꯥꯏꯕ꯭ꯔꯥ ꯀꯩꯅꯣ, ꯑꯗꯨ ꯇꯧꯔꯒ ꯄꯣꯠꯂꯣꯏꯅꯦꯅ ꯇꯧꯔꯤꯁꯤꯅꯤ ꯏꯕꯨꯡꯉꯣ꯫ ꯃꯥꯗꯤ ꯍꯥꯏꯐꯝ ꯈꯪꯗꯦ꯫ ꯂꯩꯇ꯭ꯔꯦ ꯍꯥꯏꯕꯁꯤ ꯃꯥ ꯁꯨꯡꯈꯪ ꯈꯪꯗꯅ ꯂꯩꯔꯝꯃꯔꯣꯏ ꯍꯥꯏꯅ ꯈꯜꯂꯒ ꯄꯣꯠꯂꯣꯏꯔꯤꯅꯦꯕ꯫ ꯂꯩꯇ꯭ꯔꯦ ꯍꯥꯏꯕꯒꯤ ꯄꯥꯎꯁꯦ꯫ ꯍꯜꯂꯛꯈꯤꯅꯦꯅ ꯉꯥꯏꯖꯔꯤꯕꯅꯤ ꯊꯥ 7 ꯆꯨꯞꯅ꯫ ꯑꯗꯨꯒ ꯇꯧꯔꯤ ꯃꯌꯥꯝꯁꯦ ꯑꯩ ꯈꯪꯗ꯭ꯔꯦ, ꯒ꯭ꯌꯥꯟ ꯇꯥꯗ꯭ꯔꯦ ꯏꯕꯨꯡꯉꯣ꯫ ꯃꯥꯗꯤ ꯍꯜꯂꯛꯈꯤꯅꯦꯅ ꯂꯩꯔꯤ ꯍꯧꯖꯤꯛꯐꯥꯎ ꯏꯃꯥꯗꯤ꯫ ꯏꯃꯥꯒꯤ ꯃꯪꯗꯒꯗꯤ ꯁꯨꯝ ꯂꯥꯛꯄ, "ꯏꯃꯥ, ꯑꯩ ꯍꯤꯡꯂꯤ", ꯅꯠꯇ꯭ꯔꯒꯅ "ꯑꯩ ꯁꯨꯃꯥꯏꯅ ꯇꯧꯔ ꯑꯋꯥ ꯑꯅꯥ ꯇꯥꯔꯦ" ꯀꯥꯏꯅ ꯅꯣꯡ ꯐꯥꯗꯣꯛ ꯂꯥꯛꯄꯒꯗꯤ ꯌꯥꯎꯕ꯭ꯔꯥ ꯏꯃꯥ, ꯃꯪꯐꯥꯎꯅꯕ? ꯂꯥꯛꯏ, ꯊꯦꯡꯅꯩ, ꯑꯗꯨꯝ ꯂꯥꯛꯏ ꯌꯨꯝꯗ꯫ "ꯀꯗꯥꯏ ꯆꯠꯂꯨꯏꯅꯣ ꯅꯪꯕꯨ? ꯉꯍꯥꯟꯈꯩ ꯀꯗꯥꯏ ꯂꯩꯔꯨꯒꯦ?" ꯂꯩꯈꯣꯝꯑꯣ ꯂꯩꯅꯥꯡꯑꯣ ꯇꯩꯕꯁꯨ ꯌꯥꯎꯏ, ꯇꯩꯗ ꯁꯤꯠ ꯅꯥꯟꯈꯩ ꯎꯕꯁꯨ ꯌꯥꯎꯏ꯫ ꯀꯔꯤ ꯀꯔꯤꯒꯗꯤ ꯍꯥꯏꯔꯝꯃꯤ ꯏꯃꯥ ꯑꯌꯥꯝꯕꯗ? ꯀꯩꯁꯨ ꯍꯥꯏꯔꯝꯕ ꯂꯩꯇꯦ꯫ ꯏꯃꯥ, ꯅꯨꯃꯤꯠꯇꯨꯒꯤ ꯇꯥꯡ 6ꯇꯒꯤ ꯊꯣꯛꯈꯤꯕꯗꯒꯤ ꯍꯟꯖꯤꯜꯂꯛꯈꯤꯗꯕꯅꯦꯕꯀꯣ꯫ ꯇꯥꯡ 6ꯁꯤꯒꯤ ꯅꯨꯃꯤꯠꯇꯨꯗ ꯏꯃꯥꯒ ꯊꯦꯡꯅꯕꯤꯍꯧꯕ꯭ꯔꯥ? ꯀꯔꯤ ꯀꯔꯤꯒꯗꯤ ꯍꯥꯏꯔꯝꯃꯤ ꯏꯃꯥ? ꯊꯦꯡꯅꯍꯧꯗ꯭ꯔꯦ ꯏꯆꯥꯗꯣ꯫ ꯑꯩꯅ ꯃꯅꯤꯡꯗ ꯏꯔꯨꯔꯤꯉꯩꯗ ꯃꯥꯅ ꯒꯥꯔꯤ ꯊꯧꯗꯣꯛꯄ ꯑꯃ ꯇꯥꯈꯤ꯫ ꯑꯩꯅ ꯃꯆꯥꯅꯨꯄꯥ ꯑꯇꯣꯝꯕꯁꯤꯗ, "ꯕꯨꯡꯆꯥ, ꯅꯄꯥꯁꯤ ꯀꯗꯥꯏ ꯆꯠꯂꯤꯅꯣ ꯂꯥꯟ ꯃꯔꯛꯁꯤꯗ?" ꯍꯥꯏꯅ ꯑꯩꯅ ꯍꯥꯏꯕ꯫ "ꯈꯪꯗꯦꯅ" ꯃꯥꯁꯨ ꯍꯥꯏ꯫ ꯑꯩꯅ ꯁꯤꯗ ꯌꯦꯡꯕꯗ ꯃꯃꯥꯡꯂꯣꯝꯗ ꯊꯧꯒꯠꯈꯤ ꯒꯥꯔꯤꯗꯣ꯫ ꯀꯗꯥꯏ ꯆꯠꯂꯤꯅꯣ ꯑꯩꯁꯨ ꯍꯥꯏꯔꯝꯗꯦꯅ ꯑꯩꯅ꯫ ꯅꯨꯡꯊꯤꯟꯁꯨ ꯄꯨꯡ 1, 2 ꯇꯥꯔꯛꯄ ꯑꯗꯨꯋꯥꯏꯗ ꯍꯪꯖꯩ ꯑꯩꯅ ꯏꯆꯥ ꯏꯁꯨꯁꯤꯗ, "ꯅꯄꯥꯗꯣ ꯍꯜꯂꯛꯇꯦ꯫ ꯂꯥꯟ ꯃꯔꯛꯁꯤꯗ ꯀꯗꯥꯏ ꯆꯠꯈ꯭ꯔꯅꯣ?" ꯍꯥꯏꯅ ꯑꯩꯅ ꯍꯪꯖꯩꯌꯦ ꯏꯁꯨꯁꯤꯡꯁꯤꯗ꯫ ꯆꯥꯁꯨ ꯆꯥꯗ꯭ꯔꯤ꯫ ꯅꯣꯡ ꯆꯠꯂꯝꯗꯥꯏꯗꯁꯨ ꯃꯁꯛ ꯎꯍꯧꯗꯦ꯫ ꯆꯠꯂꯝꯗꯥꯏꯗꯁꯨ ꯃꯁꯛꯁꯨ ꯎꯍꯧꯗ꯭ꯔꯕ꯫ ꯇꯥꯔꯐꯥꯎ ꯐꯥꯖꯤꯜꯂꯛꯇꯕꯗꯨꯗ ꯐꯣꯟ ꯇꯧꯅꯕ ꯀꯥꯟꯗ ꯁ꯭ꯋꯤꯆ ꯑꯣꯐ ꯂꯩꯈ꯭ꯔꯦꯅ ꯍꯥꯏꯔꯦ꯫ ꯀꯔꯤ ꯍꯥꯏꯒꯗꯣꯏꯅꯣ ꯏꯕꯨꯡꯉꯣ, ꯏꯃꯥ ꯈꯪꯗ꯭ꯔꯦ꯫ ꯏꯃꯥ, ꯃꯌꯥꯝꯅ ꯑꯩꯈꯣꯏ ꯆꯠꯅꯕꯤꯅꯤ, ꯆꯠꯅꯕꯤꯅꯤ ꯇꯧꯅꯩ ꯍꯥꯏꯗꯅ ꯂꯥꯏ ꯍꯥꯛꯇꯛꯇꯒꯤ ꯆꯠꯅꯔꯛꯂꯕ ꯑꯩꯈꯣꯏꯒꯤ ꯂꯩꯈꯤꯗ꯭ꯔꯕ ꯑꯁꯤꯕ ꯃꯁꯥ ꯐꯪꯗꯕ ꯃꯇꯝꯗ ꯄꯥꯡꯒꯣꯡꯅ ꯃꯍꯨꯠ ꯁꯤꯜꯂꯒ ꯃꯤꯇꯝ ꯁꯥꯕꯒꯤ ꯃꯨꯔꯇꯤꯒꯗꯣ ꯏꯃꯥ ꯎꯕꯤꯍꯧꯕ꯭ꯔꯥ? ꯑꯗꯨ ꯎꯕ ꯃꯇꯝꯗ ꯏꯃꯥ ꯏꯁꯥꯗ ꯀꯔꯤ ꯐꯥꯎꯏ? ꯏꯆꯥꯗꯤ ꯌꯥꯎꯗ꯭ꯔꯕꯅꯤꯅ ꯀꯔꯤ ꯍꯥꯏꯒꯗꯣꯏꯅꯣ ꯏꯃꯥ ꯈꯪꯗ꯭ꯔꯦ꯫ ꯃꯨꯟꯅꯁꯨ ꯎꯍꯧꯗ꯭ꯔꯦ ꯑꯩꯗꯤ꯫ ꯑꯩꯗꯤ ꯈꯪꯗꯦ, ꯎꯍꯧꯗ꯭ꯔꯦ꯫ ꯏꯁꯥꯗꯗꯤ ꯏꯃꯥ ꯅꯣꯡꯃꯇ ꯅꯣꯡꯃꯗꯤ, ꯍꯥꯏꯗꯤ ꯄꯨꯔꯥ ꯏꯌꯥꯝꯕ ꯑꯊꯧꯕꯁꯤ ꯂꯩꯈꯤꯗ꯭ꯔꯦ ꯍꯥꯏꯕꯒꯤ ꯄꯥꯎꯁꯦ ꯆꯞ ꯆꯥꯅ ꯐꯪꯕꯃꯛꯇꯤ ꯂꯩꯔꯕ꯭ꯔꯥ ꯏꯃꯥ, ꯅꯠꯇ꯭ꯔꯒꯅ ꯁꯨꯡꯈꯪ ꯈꯪꯗꯅ ꯑꯗꯨꯝ ꯃꯥꯏ ꯃꯊꯧ ꯃꯉꯝ ꯄꯥꯡꯊꯣꯛꯂꯁꯤ ꯍꯥꯏꯅ ꯂꯦꯞꯄꯤꯕ꯭ꯔꯥ? ꯀꯃꯥꯏꯅ ꯇꯧꯕꯅꯣ ꯏꯃꯥ? ꯆꯤꯡꯅꯕ ꯄꯥꯎꯒꯗꯤ ꯂꯩꯕ꯭ꯔꯥ, ꯃꯥꯗꯣ ꯁꯨꯃꯥꯏꯅ ꯍꯥꯠꯇꯣꯛꯄꯤꯈ꯭ꯔꯦ? ꯀꯔꯤꯝꯇ ꯂꯩꯇꯦ꯫ ꯚꯤꯗꯤꯑꯣ ꯀꯩꯀꯥ ꯑꯃ ꯑꯃꯁꯨ ꯀꯩꯝ ꯊꯥꯗꯣꯔꯛꯄ ꯂꯩꯇꯦꯀꯣ? ꯂꯩꯇꯦ꯫ ꯃꯔꯤ ꯃꯈꯣꯡ ꯁꯤꯗ ꯂꯩ, ꯑꯗꯨꯗ ꯂꯩ, ꯃꯥ ꯑꯗꯨ ꯇꯧꯔꯦ, ꯑꯗꯥ ꯇꯧꯔꯦ ꯍꯥꯏꯁꯨ ꯀꯔꯤꯒꯨꯝꯕ ꯑꯝꯇ ꯇꯥꯗꯦ꯫ ꯏꯃꯥꯅꯗꯤ, ꯏꯃꯥꯒꯤ ꯊꯃꯣꯏꯅꯗꯤ ꯌꯥꯖꯅꯤꯡꯉꯝꯃꯣꯏꯀꯣ, ꯂꯩꯔꯝꯃꯣꯏ ꯍꯥꯏꯕꯁꯦ꯫ ꯀꯩꯒꯤꯅꯣꯗ ꯄꯥꯎꯁꯦ ꯆꯞ ꯆꯥꯕ ꯐꯪꯗꯕꯅꯤꯅ꯫ ꯐꯪꯗꯕꯅꯤꯅ ꯍꯜꯂꯛꯈꯤꯅꯦꯅ ꯂꯩꯔꯤꯅꯤ꯫ ꯍꯧꯖꯤꯛꯁꯨ ꯑꯗꯨꯝ ꯍꯜꯂꯛꯈꯤꯅꯦꯅ ꯂꯩꯕ ꯏꯃꯥ? ꯇꯉꯥꯏ ꯐꯗꯅ ꯃꯌꯥꯝꯒꯤ ꯁꯨꯝ ꯍꯥꯏꯕꯤꯔꯛꯄꯒꯤ ꯃꯇꯨꯡ ꯏꯟꯅ ꯂꯩꯔꯝꯃꯔꯣꯏ, ꯑꯗꯨꯅ ꯑꯔꯣꯏꯕ ꯃꯊꯧ ꯃꯉꯝ ꯄꯥꯡꯊꯣꯛꯁꯤ ꯍꯥꯏꯔꯒꯁꯨ, ꯏꯃꯥ, ꯃꯔꯛ ꯃꯔꯛꯇ ꯑꯩꯈꯣꯏꯒꯤ ꯂꯩꯈꯤꯗ꯭ꯔꯕꯒꯤ ꯁꯨꯃꯥꯏꯅ ꯃꯁꯥ ꯐꯪꯗꯕꯁꯤ ꯑꯩꯈꯣꯏ ꯑꯃꯨꯛ ꯍꯟꯅ ꯍꯜꯂꯛꯈꯤꯕꯁꯨ ꯑꯗꯨꯝ ꯂꯩꯀꯣ, ꯍꯥꯏꯗꯤ ꯁꯣꯔꯥꯠ ꯁꯣꯟꯈ꯭ꯔ ꯃꯇꯨꯡꯗ ꯂꯥꯛꯄꯁꯨ꯫ ꯏꯃꯥ, ꯑꯗꯨꯃꯥꯏꯅꯒ ꯊꯣꯛꯄꯤꯔꯛꯑꯒꯗꯤ ꯏꯃꯥꯗ ꯀꯔꯤ ꯐꯥꯎꯕꯤꯒꯅꯤ? ꯅꯨꯡꯉꯥꯏꯅꯤꯅꯦ, ꯏꯆꯥ ꯍꯜꯂꯛꯄꯗꯤ ꯏꯕꯨꯡꯉꯣ꯫ ꯐꯤ ꯃꯆꯦꯠ ꯑꯃꯐꯥꯎ ꯐꯪꯕ ꯅꯠꯇꯦꯕ ꯍꯧꯖꯤꯛ ꯇꯧꯔꯤꯁꯦ ꯏꯃꯥ, ꯅꯠꯇ꯭ꯔꯥ? ꯐꯤꯖꯦꯠ ꯑꯃꯐꯥꯎ ꯐꯪꯕ ꯅꯠꯇꯦ ꯏꯕꯨꯡꯉꯣ꯫ ꯆꯥꯍꯜꯂꯛꯑꯗꯤ ꯅꯨꯡꯉꯥꯏꯅꯦꯅ ꯈꯜꯂꯤꯕꯅꯤ꯫ ꯑꯗꯨꯒ ꯇꯧꯔꯤ ꯃꯌꯥꯝꯁꯤ ꯎꯕꯗ ꯊꯃꯣꯏꯁꯦ ꯀꯥꯏꯔꯕꯅꯤ ꯏꯕꯨꯡꯉꯣ꯫ ꯖꯒꯣꯏ ꯃꯇꯝꯁꯦ ꯊꯥ 7 8ꯁꯦ ꯈꯥꯡꯉꯝꯃꯤ꯫ ꯏꯃꯥ, ꯑꯩ ꯀꯩꯅꯣ ꯇꯧꯖꯒꯦ꯫ ꯆꯥꯍꯜꯂꯛꯈꯤꯅꯦꯅ꯫ ꯍꯣꯏ꯫ ꯏꯃꯥ ꯍꯜꯂꯛꯄꯁꯨ ꯑꯣꯏꯁꯅꯨꯀꯣ꯫ ꯏꯃꯥꯁꯨ ꯁꯨꯝ ꯀꯨꯏꯅ ꯁꯨꯝ ꯀꯞꯍꯟꯕꯁꯤꯁꯨ ꯑꯩꯈꯣꯏꯅ ꯁꯨꯝ ꯏꯃꯥꯗ ꯑꯋꯥꯕ ꯑꯃ ꯑꯣꯏꯔꯅꯤ꯫ ꯏꯇꯩꯃꯗ ꯑꯃꯨꯛ ꯋꯥ ꯑꯃꯨꯛ ꯋꯥꯔꯤ ꯑꯃꯨꯛ ꯁꯥꯖꯒꯦ꯫ ꯏꯇꯩꯃꯗ ꯃꯥꯏꯀ꯭ꯔꯣꯐꯣꯟ ꯑꯝꯇꯪ ꯍꯥꯞꯁꯤ꯫ ꯏꯇꯩꯃꯒꯤ ꯃꯤꯡꯁꯦ ꯑꯇꯣꯝ ꯀꯕꯤꯇꯥ ꯗꯦꯕꯤ꯫ ꯏꯇꯩꯃ, ꯏꯆꯥꯁꯦ ꯁꯤꯗꯕꯨꯗꯤ ꯑꯃ ꯎꯔꯦ, ꯑꯩꯈꯣꯏ ꯑꯇꯣꯝꯕꯁꯦ꯫ ꯑꯍꯟꯗꯨꯗꯤ ꯀꯔꯣꯝ ꯅꯥꯀꯟ ꯁ꯭ꯋꯥꯏ ꯂꯩꯕ꯭ꯔꯥ? ꯑꯍꯟ ꯑꯁꯤꯗ ꯍꯌꯦꯡꯒꯤ ꯊꯕꯛ꯫ ꯑꯣ, ꯌꯥꯏ, ꯌꯥꯏ, ꯂꯩꯖꯔꯁꯅꯨ꯫ ꯏꯆꯥꯅꯨꯄꯥꯁꯦ ꯑꯅꯤ ꯑꯣꯏꯒꯗꯣꯏꯅꯤꯀꯣ꯫ ꯑꯍꯜꯁꯦ ꯀ꯭ꯂꯥꯁ ꯀꯌꯥ ꯀꯥꯔꯦ, ꯑꯇꯣꯝꯕꯁꯤꯅ ꯀ꯭ꯂꯥꯁ ꯀꯌꯥ ꯀꯥꯔꯦ, ꯃꯃꯤꯡ ꯀꯩ ꯀꯩ ꯀꯧꯏ? ꯑꯍꯟꯁꯤꯅ ꯀ꯭ꯂꯥꯁ 10 ꯀꯥꯔꯦ, ꯃꯃꯤꯡꯅ ꯊꯣꯏꯍꯦꯟꯕ ꯀꯧꯋꯦ꯫ ꯑꯇꯣꯝꯕꯁꯤꯅ ꯀ꯭ꯂꯥꯁ 7 ꯀꯥꯔꯦ, ꯃꯃꯤꯡ ꯂꯟꯆꯦꯟꯕ ꯀꯧꯋꯦ꯫ ꯑꯣ, ꯁꯣꯝ ꯅꯥꯀꯟꯒꯤꯁꯤꯅ ꯑꯇꯣꯝꯕ ꯑꯣꯏꯗꯣꯏꯅꯦꯕ꯫ ꯃꯥꯅ ꯑꯇꯣꯝꯕꯅꯦ꯫ ꯃꯣꯏꯒꯗꯤ ꯑꯗꯨꯝ ꯒ꯭ꯌꯥꯟꯁꯨ ꯇꯥꯔꯕ ꯑꯉꯥꯡ ꯉꯥꯛꯇꯅꯤ꯫ ꯑꯗꯨꯝ ꯕꯕꯥ ꯂꯩꯇ꯭ꯔꯦꯁꯦ ꯈꯪꯕ ꯃꯇꯝꯗ ꯃꯣꯏꯗ ꯀꯔꯤ ꯀꯔꯤ ꯑꯍꯣꯡꯕ, ꯃꯣꯏꯅ ꯍꯪꯉꯛꯄ ꯋꯥꯍꯪꯁꯤꯡꯗ ꯏꯇꯩꯃꯅ ꯄ꯭ꯔꯣꯛ ꯄ꯭ꯔꯣꯛ ꯆꯥꯛꯄ ꯈꯔꯗꯤ ꯁꯣꯏ ꯂꯩꯔꯝꯒꯅꯤ꯫ ꯀꯔꯤ ꯀꯔꯤ ꯋꯥꯍꯪꯒꯗꯤ ꯍꯪꯉꯦ ꯑꯉꯥꯡꯁꯤꯡꯁꯤꯅ? ꯍꯪꯉꯦ ꯃꯣꯏꯅ꯫ ꯏꯆꯥꯅꯨꯄꯥ ꯑꯍꯟꯁꯤꯗꯤ ꯒ꯭ꯌꯥꯟ ꯇꯥꯔꯕꯅꯤꯅ ꯃꯥꯅ ꯑꯃꯨꯛ ꯋꯥꯈꯜꯁꯦ ꯈꯤꯇꯪꯗꯤ ꯐꯥꯊꯕ ꯉꯝꯃꯦꯀꯣ꯫ ꯑꯗꯣ ꯃꯥꯅ ꯅꯧꯔꯤꯉꯩ ꯃꯇꯝꯗ ꯃꯥꯅ ꯍꯥꯏꯌꯦ, "ꯃꯃꯥ, ꯄꯄꯥꯅ ꯆꯠꯈꯤꯕ ꯃꯐꯝꯗꯨꯗ ꯃꯥ ꯆꯪꯒꯦ" ꯍꯥꯏꯌꯦ꯫ ꯃꯥꯒ ꯁꯤꯟꯅꯒꯦ ꯍꯥꯏ, ꯃꯄꯥꯒ ꯃꯥꯒ꯫ ꯃꯍꯨꯠ ꯁꯤꯟꯖꯍꯧꯔꯒꯦꯅ꯫ ꯃꯥ ꯑꯣꯏꯅ ꯐꯥꯍꯜꯂꯒ ꯃꯄꯥ ꯊꯥꯗꯣꯛꯍꯜꯂꯒꯦ ꯍꯥꯏꯌꯦ꯫ ꯑꯗꯨꯒ ꯑꯇꯣꯝꯕꯁꯤꯅ, "ꯃꯃꯥ, ꯄꯄꯥꯗꯤ ꯀꯩꯗꯧꯉꯩ ꯂꯥꯛꯇꯣꯏꯅꯣ?" ꯍꯥꯏꯕ ꯋꯥꯍꯪꯁꯤꯃ ꯇꯣꯏꯅ ꯍꯪꯉꯦ꯫ ꯁꯤꯅ ꯑꯩꯒꯤ ꯊꯃꯣꯏꯗ 3 ꯁꯨꯔꯛꯄꯗ ꯑꯩꯈꯣꯏ ꯕꯕꯥꯗꯨꯕꯨ ꯂꯥꯛꯑꯔꯣꯏꯗ꯭ꯔꯥꯅꯦ? ꯏꯇꯩꯃꯅꯒꯗꯤ ꯀꯩ ꯀꯩ ꯄꯥꯎꯈꯨꯝ ꯄꯤꯕꯤ ꯑꯉꯥꯡꯁꯤꯡꯁꯦ? ꯑꯩꯅ ꯂꯥꯛꯀꯅꯤ ꯍꯥꯏ꯫ ꯍꯧꯖꯤꯛꯁꯨ ꯅꯍꯥꯟ ꯇꯥꯡ 15ꯗ ꯃꯥꯏ ꯃꯊꯧ ꯃꯉꯝ ꯄꯥꯡꯊꯣꯛꯄꯗꯣ, ꯃꯣꯏꯅ ꯍꯪꯉꯦ, "ꯃꯃꯥ ꯀꯩꯗꯧꯗꯣꯏꯅꯣꯅ?" ꯏꯆꯥ ꯅꯨꯄꯥꯁꯦ ꯅꯕꯣꯗꯤꯌꯥ ꯇꯝꯃꯤꯀꯣ꯫ ꯃꯥꯁꯦ ꯕꯣꯔꯗꯤꯡꯗ ꯂꯩꯕ꯫ ꯑꯗ ꯑꯩꯅ ꯃꯥꯒꯤ ꯑꯦꯛꯖꯥꯝꯁꯦ ꯅꯍꯥꯟꯒꯤ ꯃꯣꯏꯒꯤ ꯄ꯭ꯔꯤ ꯕꯣꯔꯗꯀꯤ ꯑꯦꯛꯖꯥꯝꯗꯣ ꯑꯩꯅ ꯃꯥꯁꯦ ꯗꯦꯠ 5ꯇꯒꯤ ꯍꯧꯋꯦꯕ꯫ ꯑꯩꯅ ꯍꯥꯏꯗꯣꯛꯇꯦꯕ, ꯍꯥꯏꯗꯤ ꯃꯥ ꯄꯩꯈꯥ ꯄꯥꯕꯗ, ꯂꯥꯏꯔꯤꯛ ꯄꯥꯕꯗ ꯃꯀꯣꯛ ꯆꯪꯉꯣꯏꯅ ꯍꯥꯏꯗꯣꯛꯇꯕꯅꯦꯕ꯫ ꯑꯗꯨꯒ ꯃꯥ ꯅꯍꯥꯟ 15ꯁꯤ ꯌꯧꯗ꯭ꯔꯤꯉꯩꯗ ꯃꯥꯁꯦ ꯀꯩꯅꯣ ꯇꯧꯒꯦ, "ꯃꯃꯥ, ꯑꯩ ꯁꯟꯗꯦꯅꯤꯅ ꯑꯥꯎꯠ ꯄꯥꯁ ꯇꯧꯔ ꯂꯥꯛꯀꯦꯅ" ꯃꯥꯁꯦ ꯂꯥꯛꯑꯦꯕ꯫ ꯂꯥꯛꯄꯁꯦ ꯑꯩꯅ ꯍꯥꯏꯗꯕꯗꯤ ꯌꯥꯗ꯭ꯔꯕꯅꯤꯅ, ꯑꯩꯅ, "ꯕꯨꯡꯉꯣ, ꯄꯄꯥꯒꯤ ꯁꯨꯃꯥꯏꯅ ꯂꯥꯏ ꯈꯨꯔꯨꯝ ꯀꯩꯀꯥ ꯇꯧꯕꯗꯣ ꯗꯦꯠ 15ꯗ ꯇꯧꯅꯤ" ꯍꯥꯏꯕꯗ ꯃꯥꯅ ꯍꯥꯏ, "ꯃꯃꯥ, ꯑꯩ ꯍꯥꯟꯅ ꯇꯥꯔꯦ" ꯍꯥꯏ꯫ ꯑꯩ, "ꯅꯪ ꯀꯃꯥꯏꯅ ꯈꯪꯉꯤꯕ?" ꯍꯥꯏ꯫ "ꯃꯃꯥ, ꯁ꯭ꯀꯨꯜꯗ ꯍꯥꯏꯅꯩꯌꯦ" ꯍꯥꯏꯌꯦ꯫ ꯑꯗ ꯑꯩꯅ, "ꯕꯨꯡꯉꯣ, ꯅꯪ ꯂꯥꯏꯔꯤꯛ ꯄꯥꯕꯗ ꯀꯥꯏꯅꯤ, ꯑꯗꯨꯅ ꯋꯥꯈꯜ ꯍꯦꯟꯖꯟꯅ ꯈꯟꯒꯅꯨ, ꯁꯤꯒꯤ ꯊꯧꯔꯝꯁꯤ ꯂꯣꯏꯔꯒ ꯄꯄꯥ ꯑꯃꯨꯛ ꯍꯜꯂꯛꯀꯅꯤꯅ" ꯍꯥꯏꯕ ꯂꯩ꯫ ꯑꯗꯨꯒꯤ ꯈꯜꯂꯒ ꯄꯥꯡꯊꯣꯛꯀꯗꯧꯕꯅꯦꯅ ꯍꯥꯏꯌꯦ꯫ ꯑꯗ ꯏꯆꯥ ꯅꯨꯄꯥ ꯑꯇꯣꯝꯕꯁꯤꯅ ꯑꯃꯨꯛ ꯍꯥꯏꯌꯦ, "ꯃꯃꯥ, ꯗꯦꯠ 15ꯗ ꯀꯩꯗꯧꯗꯣꯏꯅꯣ?" ꯍꯥꯏ꯫ ꯑꯩꯅ, "ꯕꯨꯡꯆꯥ, ꯄꯄꯥꯒꯤ ꯂꯥꯏ ꯈꯨꯔꯨꯝꯗꯣꯏꯅꯦ, ꯃꯥꯒꯤ ꯀꯩꯀꯩ ꯈꯨꯔꯨꯝꯗꯣꯏꯅꯦ" ꯍꯥꯏꯕꯗ ꯃꯥ ꯁ꯭ꯀꯨꯜ ꯆꯠꯀꯗ꯭ꯔꯥ ꯆꯠꯂꯣꯏꯗ꯭ꯔꯥ ꯍꯪꯉꯤ, ꯑꯉꯥꯡꯅꯤꯅꯀꯣ꯫ ꯑꯩꯅ, "ꯅꯨꯃꯤꯠꯇꯨꯃꯗꯤ ꯆꯠꯂꯨꯔꯅꯨ" ꯍꯥꯏ꯫ ꯃꯥꯅ, "ꯀꯩꯀꯩ ꯅꯨꯃꯤꯠ ꯆꯠꯂꯣꯏꯗꯕꯅꯣ ꯃꯃꯥ?" ꯑꯩꯅ, "ꯗꯦꯠ 19ꯒ 27ꯒ ꯗꯦꯠ 15ꯒꯗꯤ ꯅꯪ ꯁ꯭ꯀꯨꯜ ꯂꯦꯞꯄꯣ" ꯍꯥꯏ꯫ ꯃꯣꯏꯗꯤ ꯑꯉꯥꯡꯅꯤꯅ ꯈꯪꯗꯦ ꯍꯥꯏꯕ, ꯀꯩꯗꯧꯗꯣꯏꯅꯣ ꯍꯥꯏꯕꯁꯦ ꯃꯣꯏ ꯈꯪꯗꯦꯕ꯫ ꯑꯩꯅꯁꯨ ꯐꯖꯅ ꯑꯥꯔꯊ ꯍꯜꯂꯒ ꯍꯥꯏꯗ꯭ꯔꯦꯕ꯫ ꯑꯩ ꯆꯤꯟꯁꯤꯅꯁꯨ ꯍꯥꯏꯕ ꯉꯝꯗꯕꯀꯣ꯫ ꯏꯇꯩꯃ, ꯏꯄꯨꯔꯣꯏꯕꯁꯤ ꯂꯩꯈꯤꯗ꯭ꯔꯦ ꯍꯥꯏꯗꯅ ꯄꯣꯠꯂꯣꯏꯔꯤꯅꯦꯕ, ꯑꯃꯔꯣꯝꯗ ꯃꯁꯥꯃꯛ ꯐꯪꯕ ꯅꯠꯇ꯭ꯔꯒꯁꯨ꯫ ꯏꯇꯩꯃꯒꯤ ꯏꯁꯥꯗꯒꯗꯤ ꯌꯥꯅꯤꯡꯗꯕ ꯐꯥꯎꯕꯒꯗꯤ ꯑꯩ ꯌꯥꯅꯤꯡꯗꯦ꯫ ꯑꯩ ꯇꯁꯦꯡꯅ ꯌꯥꯅꯤꯡꯗꯦꯕꯀꯣ꯫ ꯍꯥꯏꯗꯤ ꯑꯗꯨꯕꯨ ꯂꯪꯂꯥ ꯂꯪꯖꯤꯟꯁꯦ ꯈꯪꯗ꯭ꯔꯤꯕꯅꯦꯕ꯫ ꯂꯪꯂꯥ ꯂꯪꯖꯤꯟꯁꯨ ꯈꯪꯗ꯭ꯔꯤ, ꯑꯗꯨꯒ ꯑꯩꯒꯤ ꯊꯃꯣꯏꯗꯁꯨ ꯃꯥꯁꯦ ꯂꯩꯔꯤ ꯍꯥꯏꯅ ꯑꯗꯨꯝ ꯂꯩꯔꯤ ꯍꯧꯖꯤꯛ ꯐꯥꯎꯁꯦꯀꯣ꯫ ꯑꯗꯨꯒ ꯍꯣꯏ, ꯆꯠꯅꯕꯤꯒꯤ ꯃꯇꯨꯡ ꯏꯟꯅ ꯀꯨꯏꯁꯜꯂꯛꯑꯕꯅꯤꯅ, ꯊꯥ 7 ꯍꯥꯏꯖꯤꯜꯂꯛꯑꯕꯅꯤꯅ ꯁꯨꯝ ꯑꯩꯈꯣꯏꯒꯤ ꯁꯨꯝ ꯀꯨꯏꯁꯜꯂꯒ ꯁꯨꯃꯥꯏꯅ ꯅꯝꯁꯤꯟꯕꯁꯦ ꯐꯠꯇꯦ ꯍꯥꯏꯗꯅꯀꯣ꯫ ꯐꯠꯇꯦ ꯍꯥꯏꯕꯗꯨꯒꯤ ꯇꯧꯔꯒ ꯁꯨꯃꯥꯏꯅ ꯄꯥꯡꯒꯣꯡꯅ ꯁꯥꯅꯤ ꯈꯣꯠꯀꯅꯤꯅ ꯍꯥꯏꯔꯒ꯫ ꯏꯇꯩꯃꯗ ꯀꯅꯥꯅꯒꯗꯤ ꯋꯥꯔꯤꯁꯦ ꯍꯧꯗꯣꯔꯛꯏ, ꯁꯨꯃꯥꯏꯅ ꯑꯔꯣꯏꯕ ꯃꯊꯧ ꯃꯉꯝ ꯄꯥꯡꯊꯣꯛꯅꯕ ꯇꯧꯔꯁꯤ ꯍꯥꯏꯕꯁꯤ ꯏꯇꯩꯃꯗ ꯑꯗꯨ ꯍꯪꯉꯝꯒꯅꯤ ꯍꯥꯏꯅ ꯈꯜꯂꯤꯀꯣ꯫ ꯏꯇꯩꯃꯅꯒꯗꯤ ꯀꯩ ꯀꯩ ꯍꯥꯏꯈꯤꯕ ꯂꯩ? ꯃꯣꯏꯅ ꯍꯪꯉꯦ ꯑꯩꯉꯣꯟꯗ, "ꯀꯃꯥꯏꯅ ꯇꯧꯁꯤ ꯈꯣꯠꯁꯤꯒꯦꯅ" ꯍꯪꯉꯦ꯫ ꯑꯗ ꯑꯩꯅ ꯁꯨꯝ ꯑꯩꯈꯣꯏꯁꯨ ꯕꯕꯥ ꯏꯃꯥ ꯂꯩꯗꯅꯀꯣ, ꯑꯗꯩ ꯀꯀꯥ ꯂꯩꯔꯤ, ꯑꯗꯨꯅ ꯑꯩꯅ ꯑꯗꯨꯝ ꯃꯌꯥꯝꯒꯤ ꯍꯥꯏꯕꯗꯤ ꯑꯩꯅ ꯃꯁꯤꯗ ꯌꯦꯠꯄ ꯌꯥꯗ꯭ꯔꯦꯕ꯫ ꯑꯍꯟꯅ ꯍꯥꯏꯕꯗꯣ꯫ ꯑꯍꯟꯅ ꯍꯥꯏꯕꯅꯤꯅ ꯑꯩꯒꯤꯁꯨ ꯌꯦꯠꯄꯗꯣ ꯌꯥꯗ꯭ꯔꯕꯅꯤꯅ ꯑꯗꯨꯝ ꯃꯌꯥꯝꯅ ꯐꯅꯕꯗꯣ ꯇꯧꯔꯁꯤꯅ ꯍꯥꯏꯔꯒ ꯑꯗꯨꯃꯥꯏꯅ ꯇꯧꯔꯒ ꯇꯧꯕꯅꯦ꯫ ꯑꯗꯣ ꯊꯃꯣꯏꯅꯨꯡꯗꯗꯤ ꯏꯄꯦꯟ ꯄꯦꯟꯖꯗꯕ, ꯂꯪꯂꯥ ꯂꯪꯖꯤꯟ ꯑꯝꯇ ꯈꯪꯗꯕꯅꯤꯅ, ꯍꯥꯏꯗꯤ ꯁꯔꯨ ꯃꯆꯦꯠ ꯑꯝꯇꯪ ꯑꯣꯏꯔꯁꯨ ꯐꯪꯉꯒꯗꯤ ꯄꯦꯟꯊꯣꯛꯅꯔꯤꯕꯅꯦꯕ꯫ ꯅꯠꯇ꯭ꯔꯒꯅ ꯃꯥꯅ ꯁꯦꯠꯂꯝꯕ ꯆꯥꯔꯝꯕ ꯐꯤ ꯃꯆꯦꯠ ꯑꯝꯇꯪ ꯑꯣꯏꯔꯁꯨ ꯐꯪꯉꯒꯁꯨ ꯃꯥꯏ ꯃꯁꯥꯅꯤ ꯈꯜꯂꯒ ꯑꯗꯨꯝ ꯄꯦꯟꯊꯣꯛꯅꯔꯤꯅꯦꯕ꯫ ꯑꯗꯣ ꯏꯇꯩꯃ ꯍꯣꯏꯒꯤꯗꯤ ꯄꯦꯟꯊꯣꯛꯅꯔꯤꯅꯦ꯫ ꯑꯗꯣ ꯍꯧꯖꯤꯛꯁꯦ ꯃꯥꯒꯤ ꯐꯤꯔꯣꯟꯁꯦ ꯃꯩ ꯊꯥꯁꯤ ꯍꯥꯏꯌꯦꯕꯀꯣ꯫ ꯑꯩꯅ ꯌꯥꯗꯦ, ꯑꯩ ꯊꯥꯔꯣꯏꯅ꯫ ꯇꯧꯍꯣꯏꯕ ꯇꯧꯍꯣꯏꯗꯕ ꯍꯥꯏꯕꯁꯦ ꯑꯩꯈꯣꯏ ꯀꯩꯁꯨ ꯑꯀꯥꯏꯕ ꯂꯩꯇꯦꯕ꯫ ꯑꯗ ꯑꯩꯅ ꯑꯩꯒꯤ ꯊꯃꯣꯏꯁꯤꯗ ꯃꯥꯁꯤ ꯍꯤꯡꯉꯤ ꯍꯥꯏꯅ ꯈꯟꯖꯕꯅꯤꯅ ꯑꯩ ꯃꯥꯏ ꯃꯐꯤ ꯃꯔꯣꯟ, ꯃꯥꯒꯤ ꯔꯨꯃꯥꯜ ꯑꯃꯐꯥꯎ ꯃꯩ ꯊꯥꯔꯣꯏꯅ ꯑꯩ ꯉꯁꯤꯐꯥꯎ ꯑꯩꯅ ꯃꯩ ꯊꯥꯗꯅ ꯊꯝꯃꯤ꯫ ꯑꯩ ꯊꯥꯖꯔꯣꯏꯒꯦꯅ꯫ ꯏꯇꯩꯃꯒꯤ ꯃꯪꯗꯒꯗꯤ ꯅꯣꯡ ꯐꯥꯗꯣꯛ ꯂꯥꯛꯄ꯭ꯔꯥ? ꯂꯥꯛꯑꯦ, ꯃꯥ ꯃꯪꯗ ꯑꯗꯨꯝ ꯂꯥꯛꯑꯦ꯫ ꯑꯩꯒ ꯑꯗꯨꯝ ꯋꯥꯔꯤ ꯁꯥꯟꯅꯩ, ꯑꯩꯅ ꯑꯗꯨꯝ ꯍꯪꯉꯦꯀꯣ ꯃꯥꯁꯦ꯫ ꯑꯗꯣ ꯃꯥꯁꯦ ꯑꯗꯨꯝ ꯂꯩꯕꯒꯤ ꯃꯑꯣꯡꯗ ꯑꯗꯨꯝ ꯉꯥꯡꯉꯦ ꯑꯩꯉꯣꯟꯗꯁꯨ, ꯍꯥꯏꯕꯗꯤ ꯃꯥ ꯃꯪꯗ ꯁꯨꯝ ꯑꯩꯈꯣꯏꯒꯤ ꯃꯩꯇꯩꯒꯤ ꯆꯠꯅꯕꯤꯗ ꯃꯪꯗ ꯐꯤ ꯑꯉꯧꯕꯒꯨꯝꯕ ꯁꯦꯠꯂꯒꯗꯤ ꯐꯠꯇꯦ ꯍꯥꯏꯗꯅꯀꯣ, ꯑꯗꯨꯒꯨꯝꯕ ꯑꯝꯇꯁꯨ ꯄꯤꯗꯦ ꯑꯩꯉꯣꯟꯗ꯫ ꯑꯗꯨꯒꯤ ꯁꯩꯈꯅꯥ ꯍꯥꯏꯇꯥꯔꯦꯀꯣ, ꯑꯗꯨꯒꯨꯝꯕ ꯑꯝꯇ ꯉꯁꯤ ꯐꯥꯎꯕꯗ ꯄꯤꯗ꯭ꯔꯤ꯫ ꯑꯗꯨꯝ ꯅꯨꯡꯇꯤꯒꯤꯁꯨ ꯎꯏ, ꯑꯗꯨꯝ ꯅꯨꯡꯇꯤꯒꯤꯁꯨ ꯑꯗꯨꯝ ꯃꯪꯁꯤꯗ ꯑꯗꯨꯝ ꯏꯃꯨꯡꯗ ꯑꯗꯨꯝ ꯂꯩꯔꯒ ꯑꯗꯨꯝ ꯍꯥꯟꯅꯒꯤ ꯑꯩꯈꯣꯏ ꯅꯍꯥꯟꯋꯥꯏ ꯂꯩꯈꯤꯕ ꯐꯤꯕꯝꯗꯣ ꯑꯗꯨꯃꯥꯏꯅ ꯑꯗꯨꯝ ꯑꯣꯏꯌꯦ꯫ ꯍꯥꯏꯗꯤ ꯂꯩꯈꯤꯗ꯭ꯔꯦ ꯍꯥꯏꯕꯁꯦ ꯏꯇꯩꯃꯅ ꯁꯨꯡꯊꯥ ꯊꯥꯖꯕ ꯉꯝꯗ꯭ꯔꯦ? ꯊꯥꯖꯗꯦ, ꯑꯩ ꯁꯨꯡꯊꯥ ꯊꯥꯖꯗꯦ꯫ ꯑꯩ ꯊꯥꯖꯕ ꯉꯝꯗꯦ ꯃꯥ ꯂꯩꯈꯤꯗ꯭ꯔꯦ ꯍꯥꯏꯕꯁꯦ꯫ ꯏꯇꯩꯃꯅꯒ ꯁꯨꯝ ꯂꯩꯉꯥꯛꯀꯤ ꯃꯥꯏꯀꯩꯗꯒꯗꯤ, ꯏꯃꯨꯡ ꯃꯅꯨꯡꯒꯤ ꯃꯥꯏꯀꯩꯗꯒꯤ ꯊꯝꯕꯤꯈꯤꯕ ꯋꯥꯐꯝ ꯈꯔ ꯁꯨꯝ ꯂꯩꯔꯝꯒꯅꯤꯀꯣ꯫ ꯀꯔꯤ ꯀꯔꯤ ꯊꯝꯕꯤꯈꯤꯕꯒꯗꯤ ꯂꯩ? ꯑꯗꯨꯒ ꯂꯩꯉꯥꯛꯀꯤ ꯃꯥꯏꯀꯩꯗꯒꯤ ꯀꯩ ꯀꯩ ꯔꯤꯄ꯭ꯂꯥꯏ ꯄꯤꯔꯛꯄ, ꯊꯤꯕ ꯌꯥꯕ ꯊꯤꯔꯦ, ꯐꯪꯗ꯭ꯔꯦ ꯀꯥꯏꯅꯒ ꯔꯤꯄ꯭ꯂꯥꯏ ꯄꯤꯔꯛꯈꯤꯕꯒꯗꯤ ꯂꯩꯕ꯭ꯔꯥ, ꯏꯇꯩꯃ? ꯂꯩ꯫ ꯃꯣꯏꯁꯨ ꯀꯟꯅ ꯍꯣꯠꯅꯕꯤꯀꯣ, ꯂꯩꯉꯥꯛꯅꯁꯨ꯫ ꯍꯥꯏꯕꯗꯤ ꯅꯣꯡꯉꯥꯜꯂꯒ ꯃꯦꯒꯤ ꯇꯥꯡ 6ꯇꯅꯤꯀꯣ ꯃꯥꯡꯈꯤꯕꯁꯦ꯫ ꯇꯥꯡ 7ꯇꯒꯤ ꯃꯐꯝꯁꯦ ꯁꯉꯥꯏꯊꯦꯜꯒꯤ ꯑꯣꯂꯦꯝꯄꯤꯌꯟ ꯄꯥꯔꯛ꯫ ꯁꯉꯥꯏꯊꯦꯜꯒꯤ ꯑꯣꯂꯦꯝꯄꯤꯌꯟ ꯄꯥꯔꯛ꯫ ꯑꯗꯣ ꯑꯩꯈꯣꯏꯅ ꯉꯁꯥꯏꯒꯤ ꯇ꯭ꯔꯦꯀꯤꯡ ꯇꯧꯕ ꯀꯥꯟꯗꯗꯤ ꯉꯁꯥꯏꯒꯤ ꯇꯥꯏꯔꯦꯝꯄꯣꯛꯄꯤ ꯑꯋꯥꯡ ꯇꯥꯋꯔ ꯍꯥꯏꯅ ꯊꯣꯛꯂꯛꯏꯀꯣ꯫ ꯍꯥꯏꯕꯗꯤ ꯑꯗꯨꯕꯨꯗꯤ ꯃꯥꯒꯤ ꯑꯗꯨꯒꯤ ꯀꯣꯜꯂꯤꯕ ꯇꯥꯋꯔꯗꯨꯅꯦꯀꯣ ꯊꯣꯛꯂꯛꯀꯗꯣꯏꯁꯦ꯫ ꯑꯗꯨꯃꯥꯏꯅ ꯇꯧꯋꯦ꯫ ꯑꯗꯨꯒ ꯅꯨꯃꯤꯠꯁꯤꯗ ꯑꯩꯒ ꯃꯥꯒꯁꯦ ꯄꯨꯡ 1 ꯁ꯭ꯋꯥꯏꯗ ꯑꯩꯅ ꯃꯉꯣꯟꯗ ꯐꯣꯟ ꯇꯧꯋꯦ꯫ ꯏꯕꯥꯅꯤ ꯋꯥꯔꯤ ꯁꯥꯟꯅꯩ꯫ ꯑꯗꯣ ꯄꯨꯡ 4:30 ꯁ꯭ꯋꯥꯏꯗꯒꯤ ꯑꯩꯅ ꯌꯨꯝꯗ ꯍꯜꯂꯛꯄ ꯃꯇꯝ ꯌꯧꯔꯦ, ꯆꯥꯛꯁꯨ ꯆꯥꯈꯤꯗꯕꯅꯤꯅ ꯍꯥꯏꯗꯅ ꯑꯩꯅ ꯐꯣꯟ ꯇꯧꯕꯅꯦꯕ꯫ ꯑꯗꯨꯗꯒꯤ ꯃꯥꯒꯤ ꯐꯣꯟꯁꯦ ꯁ꯭ꯋꯤꯆ ꯑꯣꯐ ꯂꯩꯈ꯭ꯔꯦꯕ꯫ ꯑꯗꯨꯒ ꯃꯥꯒ ꯆꯠꯃꯤꯟꯅꯈꯤꯕ ꯃꯥꯒꯤ ꯃꯃꯥꯟꯅꯕ ꯇꯥ ꯀꯤꯔꯟꯁꯦ, ꯃꯉꯣꯟꯗ ꯑꯃꯨꯛ ꯐꯣꯟ ꯇꯧꯀꯥꯟꯗ ꯃꯥꯒꯤꯁꯨ ꯐꯣꯟ ꯁ꯭ꯋꯤꯆ ꯑꯣꯐ ꯂꯩꯈꯤꯕꯅꯦꯕ꯫ ꯑꯗꯒꯤ ꯁꯨꯝ ꯑꯩꯈꯣꯏꯁꯦ ꯃꯇꯝ ꯐꯠꯇꯕꯅꯤꯅ ꯑꯗꯒꯤ ꯃꯇꯝꯗꯨꯗꯁꯨ ꯁꯨꯝ ꯑꯩꯈꯣꯏ ꯏꯔꯥꯡꯁꯦ ꯈꯔ ꯈꯔ ꯍꯧꯔꯦꯗꯅꯀꯣ꯫ ꯍꯣꯏ꯫ ꯍꯧꯕꯗꯒꯤ ꯑꯩꯈꯣꯏꯁꯦ ꯄꯥꯈꯠꯇꯅ ꯁꯨꯝ ꯍꯟꯖꯟ ꯍꯟꯖꯟ ꯐꯣꯟꯁꯦ ꯑꯃꯗꯒꯤ ꯑꯃꯗꯒꯤ ꯂꯣꯏ ꯇꯧꯏꯀꯣ꯫ ꯑꯗꯣ ꯃꯥꯒꯤ ꯐꯣꯟꯁꯦ ꯁ꯭ꯋꯤꯆ ꯑꯣꯐ, ꯑꯅꯤꯃꯛꯀꯤ ꯐꯣꯟ ꯁ꯭ꯋꯤꯆ ꯑꯣꯐ ꯂꯩꯔꯦ꯫ ꯑꯗꯒꯤ ꯁ꯭ꯋꯤꯆ ꯑꯣꯐ ꯂꯩꯕꯗꯒꯤ ꯄꯨꯡ 6:30 ꯁ꯭ꯋꯥꯏꯗ ꯑꯩꯈꯣꯏꯒꯤꯗꯤ ꯄꯥꯠꯁꯣꯏ ꯄꯨꯂꯤꯁꯅ ꯀꯣꯜꯂꯦꯕꯀꯣ꯫ ꯑꯗ ꯄꯥꯠꯁꯣꯏꯒꯤ ꯄꯨꯂꯤꯁ ꯁ꯭ꯇꯦꯁꯟꯗ ꯑꯩꯈꯣꯏꯁꯦ ꯃꯥꯒꯤ ꯃꯤꯁꯤꯡ ꯔꯤꯄꯣꯔꯠ ꯑꯃ ꯄꯤꯈꯠꯂꯨꯁꯦꯅ ꯍꯥꯏꯅꯩꯌꯦꯕ꯫ ꯑꯗꯣ ꯑꯩꯅ ꯍꯥꯏꯕꯗꯤ ꯃꯥꯅ ꯑꯃꯨꯛ ꯍꯜꯂꯛꯑꯒ, ꯍꯥꯏꯕꯗꯤ ꯅꯣꯏꯅ ꯀꯅꯥꯅ ꯑꯩ ꯊꯤꯕꯤꯌꯨ ꯍꯥꯏ ꯍꯥꯏꯒꯗ꯭ꯔꯥ ꯍꯥꯏꯕꯒꯤ ꯑꯩ ꯊꯃꯣꯏꯁꯤꯗ ꯃꯥꯅꯦ꯫ ꯌꯥꯅꯤꯡꯗꯕ ꯐꯥꯎꯈꯤꯑꯕꯀꯣ꯫ ꯑꯗ ꯁꯨꯝ ꯀꯨꯏꯁꯜꯂꯛꯄꯁꯤꯗ ꯑꯩꯈꯣꯏ ꯏꯅꯥꯎꯄꯥ ꯍꯣꯏꯅ, "ꯑꯦ, ꯏꯇꯩꯃ, ꯁꯨꯝ ꯀꯨꯏꯁꯜꯂꯒꯗꯤ ꯁꯨꯝ ꯃꯇꯝ ꯐꯠꯇꯕꯅꯤꯅ ꯍꯥꯟꯅ ꯃꯤꯁꯤꯡ ꯔꯤꯄꯣꯔꯠ ꯑꯝꯇꯪ ꯊꯥꯡꯒꯠꯍꯧꯁꯦꯅ" ꯇꯧꯔꯒ ꯑꯗꯨꯃꯥꯏꯅ ꯇꯧꯔ ꯊꯥꯡꯒꯠꯂꯦꯀꯣ ꯅꯨꯃꯤꯠꯁꯤꯗ꯫ ꯑꯗꯒꯤ ꯅꯣꯡꯉꯥꯜꯂꯒ ꯑꯩꯈꯣꯏꯁꯦ ꯃꯣꯏꯒꯤ ꯁꯔꯆ ꯑꯣꯄꯔꯦꯁꯟ ꯑꯃ ꯇꯧꯔꯦ꯫ ꯇꯧꯕꯁꯦ ꯑꯩꯈꯣꯏꯒꯤ ꯀꯩꯅꯣ, ꯑꯁꯥꯝ ꯔꯥꯏꯐꯜ ꯌꯥꯎꯋꯤ, ꯑꯗꯒꯤ ꯁ꯭ꯇꯦꯠ ꯐꯣꯔꯁ ꯌꯥꯎꯋꯤ, ꯑꯗꯩ ꯑꯩꯈꯣꯏꯒꯤ ꯑꯉꯥꯡꯁꯤꯡ, ꯏꯆꯟꯅꯨꯄꯤ ꯂꯧꯕ, ꯑꯩꯈꯣꯏ ꯏꯆꯟꯅꯨꯄꯥ ꯍꯥꯏꯇꯥꯔꯦꯀꯣ, ꯃꯣꯏ ꯌꯥꯎꯔ ꯆꯠꯂꯦ꯫ ꯆꯪꯕꯁꯤꯗ ꯃꯣꯏꯒꯤ ꯃꯊꯛꯂꯣꯝꯗꯒꯤ ꯍꯥꯏꯐꯦꯠ ꯁꯨꯝ ꯁ꯭ꯇꯦꯠ ꯐꯣꯔꯁ ꯆꯪꯍꯜꯂꯛꯀꯅꯨ, ꯁꯤꯚꯤꯂꯤꯌꯟ ꯆꯪꯍꯜꯂꯛꯀꯅꯨꯅ ꯍꯥꯏꯐꯦꯠ ꯑꯗꯨꯃꯥꯏꯅꯗꯤ ꯂꯥꯎꯊꯔꯛꯑꯦꯅꯗꯤ ꯁꯨꯝ ꯇꯝꯃꯦꯀꯣ ꯄꯥꯎꯁꯦ꯫ ꯑꯗꯒꯤ ꯅꯣꯡꯉꯥꯜꯂꯒꯁꯨ ꯃꯣꯏ ꯁ꯭ꯅꯥꯏꯄꯔ ꯗꯣꯛ ꯁꯤꯖꯤꯟꯅꯔꯒ ꯑꯃꯨꯛ ꯇꯧꯋꯦꯀꯣ, ꯃꯥꯒꯤ ꯊꯤꯕꯁꯦ꯫ ꯑꯗꯣ ꯃꯥꯒꯤ, ꯍꯥꯏꯕꯗꯤ ꯃꯥꯒꯤ ꯂꯤꯈꯨꯟ ꯑꯝꯇ ꯍꯥꯏꯗ꯭ꯔꯥ, ꯈꯣꯡꯒꯨꯟ ꯑꯃ ꯐꯥꯎꯕ ꯊꯤꯕ ꯐꯪꯗ꯭ꯔꯤ, ꯉꯁꯤ ꯐꯥꯎꯗ ꯀꯩꯝꯇ ꯐꯪꯗ꯭ꯔꯤ꯫ ꯑꯗꯨ ꯀꯅꯥꯒꯨꯝꯕꯅ ꯉꯁꯥꯏ ꯍꯥꯠꯈꯤꯕ ꯎꯏ, ꯇꯨꯞꯈꯤꯕ ꯎꯔꯦ ꯍꯥꯏꯕꯁꯤꯁꯨ ꯀꯅꯥꯝ ꯀꯩꯝ ꯍꯥꯏꯔꯛꯇꯕꯤꯅꯦ꯫ ꯍꯧꯖꯤꯛ ꯑꯗꯨꯁꯨ ꯑꯝꯇ ꯍꯥꯏꯔꯛꯇꯕ꯫ ꯑꯗꯨꯒꯨꯝꯕ ꯑꯝꯇꯁꯨ ꯍꯥꯏꯔꯛꯈꯤꯕ ꯂꯩꯇꯦ ꯌꯨꯝꯗꯗꯤ꯫ ꯍꯣꯏ, ꯃꯣꯏ ꯑꯇꯩꯗ ꯍꯥꯏꯔꯛꯄ꯭ꯔꯥ ꯍꯥꯏꯕꯗꯤ ꯈꯪꯗꯦ, ꯑꯗꯨꯕꯨ ꯑꯩꯉꯣꯟꯗꯗꯤ ꯑꯗꯨꯒꯨꯝꯕ ꯑꯝꯇ ꯇꯝꯃꯛꯈꯤꯕ ꯂꯩꯇꯦ꯫ ꯏꯇꯩꯃ, ꯑꯗꯣ ꯇꯥꯃꯣꯁꯦ ꯃꯇꯝ ꯁꯥꯡꯅ ꯑꯩꯈꯣꯏ ꯀ꯭ꯂꯕ ꯑꯁꯤꯕꯨ, ꯈꯨꯝꯕꯣꯡ ꯑꯁꯤꯒꯤ ꯀ꯭ꯂꯕ ꯑꯁꯤꯕꯨ ꯀꯣꯜꯂꯤꯕ ꯀ꯭ꯂꯕ ꯍꯥꯏꯇꯥꯔꯦꯀꯣ, ꯃꯥꯏꯀꯩ ꯑꯁꯣꯝꯒꯤ ꯀ꯭ꯂꯕꯁꯤꯒꯤꯁꯨ ꯖꯦꯅꯔꯦꯜ ꯁꯦꯀ꯭ꯔꯦꯇꯔꯤ ꯑꯣꯏꯅ ꯃꯇꯝ ꯁꯥꯡꯅ ꯄꯨꯗꯨꯅ ꯂꯥꯛꯑꯦ ꯍꯥꯏꯔꯦ꯫ ꯁꯦꯡꯅ ꯍꯥꯏꯔꯕꯗ ꯖꯦꯅꯔꯦꯜ ꯁꯦꯀ꯭ꯔꯦꯇꯔꯤ ꯑꯣꯏꯕ ꯍꯥꯏꯁꯦ ꯌꯨꯝꯗꯁꯨ ꯏꯟꯊꯤ ꯅꯨꯡꯉꯥꯏ ꯂꯩꯔꯝꯃꯣꯏꯗꯣꯏꯅꯦ꯫ ꯑꯗꯣ ꯃꯌꯥꯝꯒꯤ ꯊꯕꯛꯁꯨ ꯇꯧꯅꯕ ꯍꯣꯠꯅꯕ ꯑꯃꯗꯤ ꯃꯌꯥꯝꯒꯤ ꯊꯕꯛ ꯇꯧꯅ ꯇꯧꯅ ꯌꯨꯝꯒꯤ ꯄꯣꯠꯂꯨꯝ ꯈꯔꯁꯨ ꯁꯣꯏꯗꯅ ꯊꯥꯡꯉꯝꯒꯅꯤ ꯍꯥꯏꯅ ꯈꯟꯖꯩꯀꯣ꯫ ꯑꯗꯣ ꯃꯌꯥꯝꯒꯤ ꯊꯕꯛ ꯇꯧꯅ ꯇꯧꯅ ꯏꯃꯨꯡ ꯃꯅꯨꯡꯒꯤ ꯀꯩꯀꯩ ꯃꯥꯅ ꯇꯧꯒꯦ ꯍꯥꯏꯔꯝꯕ, ꯇꯧꯕ ꯉꯝꯈꯤꯗꯕ, ꯏꯇꯩꯃꯅꯒ ꯃꯌꯥꯝꯒꯤ ꯊꯕꯛ ꯇꯧꯕ ꯃꯇꯝꯗꯒ ꯅꯣꯡ ꯐꯥꯗꯣꯛꯁꯨ ꯑꯗꯨꯝ ꯁꯥꯎꯅꯕ ꯑꯗꯨꯝ ꯌꯥꯎꯔꯝꯒꯗꯣꯏꯅꯤ꯫ ꯏꯃꯨꯡꯒꯤ ꯊꯕꯛ ꯇꯧꯕꯤꯗꯦ, ꯃꯌꯥꯝꯒꯤ ꯊꯕꯛ ꯍꯦꯛꯇ ꯃꯥꯡꯖꯤꯟ ꯊꯥꯅ ꯆꯠꯂꯤ ꯍꯥꯏꯕꯒꯤ ꯑꯗꯨꯝ ꯁꯥꯎꯅꯕꯁꯨ ꯌꯥꯎꯔꯝꯒꯅꯤ꯫ ꯁꯤꯗꯤ ꯑꯩꯈꯣꯏꯅꯁꯨ ꯈꯪꯉꯤ꯫ ꯑꯗꯣ ꯀꯔꯤ ꯀꯔꯤꯒꯗꯤ ꯂꯩ ꯃꯥꯅ ꯄꯥꯝꯖꯔꯝꯕ, ꯏꯇꯩꯃꯅ ꯁꯨꯃꯥꯏꯅ ꯍꯥꯏꯕ ꯃꯇꯝꯗ ꯁꯨꯃꯥꯏꯅ ꯍꯥꯏꯅꯈꯤꯕ, ꯆꯤꯟꯗꯥ ꯄꯥꯎꯗꯥꯅꯈꯤꯕ, ꯀꯔꯤ ꯀꯔꯤꯒꯗꯤ ꯂꯩ ꯃꯌꯥꯝꯗ ꯍꯥꯏꯕꯤꯕ ꯌꯥꯕ? ꯃꯥꯁꯦ ꯑꯁꯥꯗꯤ ꯌꯥꯝ ꯆꯥꯎꯋꯦꯕꯀꯣ꯫ ꯍꯥꯏꯕꯗꯤ ꯁꯤꯃ ꯇꯧꯔꯒ ꯃꯥꯒꯤ, ꯑꯗꯨꯒ ꯀꯩꯅꯣ, ꯑꯩꯈꯣꯏꯒꯤ ꯁꯤꯟꯕ ꯂꯥꯡꯕꯁꯤ ꯌꯥꯝ ꯍꯩꯕ ꯃꯥꯁꯦ꯫ ꯑꯗꯨꯅ ꯂꯩꯀꯥꯏꯒꯤ ꯃꯌꯥꯝꯅꯁꯨ ꯃꯉꯣꯟꯗ ꯍꯦꯛ ꯇꯥꯟꯅꯔꯒꯗꯤ ꯅꯨꯡꯉꯥꯏꯕ ꯑꯃ ꯑꯣꯏꯕ꯫ ꯍꯣꯏ꯫ ꯑꯗꯒꯤ ꯀꯅꯥꯒꯨꯝꯕ ꯑꯃꯒꯤ ꯐꯣꯟ ꯅꯝꯕꯔ ꯈꯪꯗ꯭ꯔꯁꯨ ꯃꯉꯣꯟꯗ ꯍꯦꯛꯇ ꯍꯪꯉꯛꯄ꯫ ꯑꯗꯣ ꯃꯥꯅ ꯑꯗꯨꯝ ꯐꯣꯟ ꯅꯝꯕꯔꯁꯨ ꯊꯛ ꯊꯛ ꯄꯤꯕ ꯉꯝꯕ꯫ ꯑꯗꯒꯤ ꯑꯩꯈꯣꯏ ꯌꯥꯎꯁꯪ ꯃꯅꯨꯡꯗꯁꯨ ꯍꯂꯤꯃꯛꯇ ꯇꯧꯔꯁꯨ, ꯍꯂꯤ ꯁꯛꯄꯁꯤꯗ ꯑꯩꯈꯣꯏꯒꯤ ꯃꯅꯤꯄꯨꯔꯒꯤ ꯀꯂꯥꯀꯥꯔ ꯑꯝꯇꯪ ꯍꯥꯞꯅꯤꯡꯉꯦ ꯍꯥꯏꯔꯁꯨ ꯃꯉꯣꯟꯗ ꯍꯦꯛꯇ ꯐꯣꯟ ꯇꯧꯔꯒ ꯃꯥꯅ ꯈꯨꯗꯛꯇ ꯍꯦꯛꯇ ꯀꯧꯕ ꯉꯝꯕ꯫ ꯑꯗꯨꯒꯨꯝꯕꯒꯤ ꯁꯛꯇꯤ ꯑꯃꯁꯨ ꯃꯉꯣꯟꯗ ꯌꯥꯎꯖꯩꯀꯣ꯫ ꯍꯥꯏꯗꯤ ꯍꯟꯗꯛꯀꯤ ꯑꯩꯈꯣꯏ ꯍꯂꯤ ꯇꯧꯕꯗꯨꯗ ꯑꯩꯈꯣꯏꯒꯤ ꯏꯗꯣꯝꯆꯥꯒ ꯀꯀꯥꯒꯅ ꯑꯩꯈꯣꯏꯒꯤ ꯃꯥꯏꯕꯝ ꯃꯥꯏꯃꯨꯗꯣ ꯌꯥꯎꯍꯟꯅꯤꯡꯉꯦ ꯍꯥꯏꯗ ꯃꯥꯅ ꯑꯁ ꯐꯣꯟ ꯅꯝꯕꯔ ꯂꯩꯒꯗ꯭ꯔꯥꯅ ꯀꯀꯥꯁꯤꯅ ꯍꯪꯉꯦ꯫ ꯃꯥꯅ ꯁꯣꯏꯕꯝ ꯂꯩꯀꯥꯏꯗꯩꯅꯦ ꯍꯥꯏꯔꯒ ꯉꯥꯏꯍꯥꯛꯇꯪ ꯂꯩꯔꯒ ꯍꯧꯖꯤꯛꯀꯤ ꯑꯩꯈꯣꯏꯒꯤ ꯄꯥꯕꯨꯡ ꯃꯥꯏꯕꯝ ꯃꯥꯏꯃꯨꯒꯤ ꯃꯆꯥꯅꯨꯄꯥꯁꯤꯅ ꯐꯣꯟ ꯊꯛ ꯂꯥꯎ ꯇꯧꯔꯛꯑꯦ꯫ "ꯀꯥ ꯁꯃꯦꯟꯗ꯭ꯔꯣ ꯀꯩ ꯍꯥꯏꯒꯦꯅ?" ꯍꯥꯏꯕꯗꯤ ꯃꯥꯒꯤ ꯁꯛꯇꯤꯁꯦ꯫ ꯃꯥꯅꯦ꯫ ꯃꯉꯣꯟꯗ ꯁꯛꯇꯤ ꯑꯃꯗꯤ ꯑꯗꯨꯝ ꯌꯥꯎꯕ ꯍꯥꯏꯇꯥꯔꯦꯀꯣ꯫ ꯑꯗꯨꯒꯨꯝꯕꯁꯨ ꯑꯣꯏ꯫ ꯑꯗꯨꯒ ꯍꯣꯏ, ꯆꯨꯝꯃꯦ, ꯌꯨꯝꯒꯤꯗꯗꯤ ꯃꯥꯁꯦ ꯈꯔ ꯁꯤꯃ ꯇꯧꯒꯦ, ꯁꯤꯃ ꯇꯧꯒꯦꯅ ꯈꯟꯗꯤ ꯈꯟꯖꯔꯒ, ꯂꯩꯀꯥꯏꯒꯤꯅꯤ ꯍꯥꯏꯔꯒꯗꯤ ꯃꯉꯣꯟꯗ ꯃꯥꯡꯖꯤꯟ ꯊꯥꯕ꯫ ꯃꯥꯡꯖꯤꯟ ꯊꯥꯕ꯫ ꯂꯩꯀꯥꯏꯒꯤꯅꯤ ꯊꯕꯛ ꯌꯥꯎ꯫ ꯃꯥ ꯂꯩꯀꯥꯏꯒꯤꯗꯃꯛꯇꯗꯤ ꯃꯥ ꯁꯤꯕ ꯀꯤꯗꯕ ꯑꯃ ꯂꯩꯌꯦꯕ꯫ ꯑꯗ ꯑꯩꯅ ꯉꯥꯡꯉꯤꯅꯦꯕ, "ꯑꯩꯒꯤ ꯌꯨꯝꯒꯤ ꯊꯕꯛꯁꯤꯁꯨ ꯀ꯭ꯂꯕꯅꯤ ꯍꯥꯏꯇꯥꯔꯦꯅ" ꯑꯗꯨꯃꯥꯏꯅ ꯍꯥꯏꯅꯔꯒ ꯇꯧꯋꯦ꯫ ꯑꯗꯨꯒ ꯃꯥꯁꯦ ꯑꯩꯈꯣꯏ ꯂꯣꯌꯥꯂꯝꯅꯤꯀꯣ ꯑꯩꯈꯣꯏ ꯂꯩꯖꯔꯤꯁꯦ꯫ ꯂꯣꯌꯥꯂꯝꯗ ꯂꯩꯔꯒꯁꯨ ꯑꯩꯈꯣꯏꯒꯤ ꯊꯥꯡ ꯇꯦꯟ ꯄꯥꯏꯗꯅ ꯑꯩꯈꯣꯏ ꯏꯪꯈꯣꯜ ꯁꯝꯕꯜ ꯀꯣꯏꯕꯒꯤ ꯑꯗꯨꯒꯨꯝꯕꯗꯤ ꯃꯉꯣꯟꯗ ꯑꯃꯨꯛ ꯍꯩꯇꯕ꯫ ꯃꯌꯥꯝꯒꯤ ꯁꯦꯕꯥꯅꯤ ꯍꯥꯏꯇꯥꯔꯦ, ꯍꯦꯛꯇ ꯃꯥꯡꯖꯤꯟ ꯊꯥꯅ ꯍꯦꯛꯇ ꯆꯦꯜꯂꯝꯕꯁꯦ꯫ ꯁꯤꯒꯨꯝꯕꯁꯦ ꯑꯩꯈꯣꯏꯅ ꯂꯩꯀꯥꯏ ꯈꯨꯗꯤꯡꯃꯛꯇ ꯂꯣꯏ ꯊꯦꯡꯅꯩꯌꯦꯕ꯫ ꯍꯥꯏꯗꯤ ꯑꯩꯈꯣꯏꯁꯨ ꯃꯉꯥꯏꯔꯦ, ꯌꯨꯝꯒꯤ ꯊꯕꯛ ꯊꯣꯛꯄꯒ ꯂꯩꯀꯥꯏꯒꯤ ꯊꯕꯛ ꯊꯣꯛꯄꯒ ꯂꯩꯀꯥꯏꯒꯤꯗ ꯍꯥꯟꯅ ꯂꯩꯕ ꯀꯥꯡꯕꯨꯗꯨꯅꯦꯕ꯫ ꯏꯌꯥꯝꯕꯁꯨ ꯑꯗꯨꯃꯥꯏꯅ ꯇꯧꯔꯝꯒꯅꯤꯁꯦ ꯑꯩꯈꯣꯏꯅ ꯈꯪꯖꯕ꯫ ꯏꯇꯩꯃ, ꯑꯗꯣ ꯇꯥꯃꯣꯅꯒꯗꯤ ꯁꯤꯁꯤꯃ ꯇꯧꯁꯤꯒ ꯍꯥꯏꯔꯝꯕ, ꯑꯗꯨꯒ ꯄꯥꯡꯊꯣꯛꯄꯗꯤ ꯉꯝꯈꯤꯗꯕ ꯀꯔꯤ ꯀꯔꯤ ꯂꯩ? ꯏꯁꯥꯗ ꯁꯨꯝ ꯄꯦꯟꯗꯅ ꯂꯩꯍꯧꯕ ꯍꯥꯏꯒꯗ꯭ꯔꯥ, ꯑꯉꯥꯡꯁꯤꯡꯁꯤ ꯁꯤ ꯑꯣꯏꯍꯟꯁꯤ ꯍꯥꯏꯔꯝꯕꯗ ꯑꯣꯏꯇꯥꯔꯁꯨ ꯀꯔꯤ ꯀꯔꯤꯒꯗꯤ ꯍꯥꯏꯕꯤꯔꯝꯕꯒꯗꯤ ꯂꯩ? ꯃꯥꯅ ꯃꯥꯒꯤ ꯃꯆꯥꯅꯨꯄꯥ ꯑꯍꯟꯁꯤꯗ ꯃꯥ ꯑꯁꯥ ꯌꯥꯝ ꯆꯥꯎꯅ ꯊꯝꯃꯦ꯫ ꯃꯆꯥꯅꯨꯄꯥ ꯑꯍꯟꯁꯦ ꯂꯥꯏꯔꯤꯛ ꯈꯔ ꯐꯩꯌꯦꯕꯀꯣ꯫ ꯑꯗ ꯃꯥꯅ ꯃꯆꯥꯅꯨꯄꯥ ꯑꯍꯟꯁꯦ ꯍꯟꯗꯛ ꯀ꯭ꯂꯥꯁ 10ꯁꯤꯗ ꯃꯦꯇ꯭ꯔꯤꯛ ꯊꯥꯗꯣꯏꯅꯦꯕꯀꯣ꯫ ꯊꯥꯕꯁꯤꯗ 90 PC ꯆꯠꯂꯒꯗꯤ ꯃꯥ ꯑꯄꯥꯝꯕ ꯖꯒꯥꯗ ꯊꯥꯒꯅꯤ ꯍꯥꯏꯗꯅ ꯇꯧꯋꯦ꯫ ꯑꯗꯨꯒ ꯃꯥꯅ ꯃꯥꯡꯈꯤꯕꯁꯤꯅ ꯃꯦꯒꯤ ꯗꯦꯠ 6ꯇꯅꯤꯀꯣ꯫ ꯑꯗꯨꯒꯤ ꯃꯊꯪꯒꯤ ꯍꯞꯇꯥ ꯐꯥꯔꯛꯄꯒꯤ, ꯍꯞꯇꯥ ꯐꯥꯔꯛꯀꯗꯕ ꯃꯦꯒꯤ ꯗꯦꯠ 13ꯗꯣ, ꯑꯗꯨꯗ ꯑꯩꯈꯣꯏ ꯐꯦꯃꯤꯂꯤꯁꯦ ꯄꯨꯂꯞ ꯁꯤꯂꯣꯡꯗ ꯆꯠꯀꯅꯦꯅ ꯇꯤꯀꯦꯠ ꯀꯛꯄ ꯂꯣꯏ ꯂꯣꯏꯔꯦ꯫ ꯑꯗꯨꯒ ꯏꯆꯥꯅꯨꯄꯥꯁꯦ ꯏꯁꯔꯣꯅ ꯁꯤꯟꯕ ꯌꯪ ꯁꯥꯏꯟꯇꯤꯁ ꯇ꯭ꯔꯦꯅꯤꯡ ꯄ꯭ꯔꯣꯒ꯭ꯔꯥꯝ ꯑꯃꯗ ꯃꯥꯁꯦ ꯈꯜꯂꯛꯑꯦ꯫ ꯑꯣꯜ ꯏꯟꯗꯤꯌꯥꯒꯤ ꯑꯣꯏꯅ ꯈꯟꯕꯗ ꯏꯆꯥꯅꯨꯄꯥꯁꯦ ꯌꯥꯎꯔꯛꯑꯦ꯫ ꯑꯗꯨꯒꯤ ꯆꯠꯀꯅꯦꯅ ꯂꯣꯏꯅ ꯂꯣꯏꯔꯕꯅꯦ꯫ ꯑꯗꯨꯒ ꯃꯥꯗꯤ ꯊꯤꯕ ꯈꯪꯗ꯭ꯔꯦꯀꯣ ꯃꯄꯥꯗꯤ꯫ ꯑꯗꯣ ꯏꯆꯥꯅꯨꯄꯥꯗꯤ ꯆꯠꯂꯨꯏ꯫ ꯉꯁꯥꯏꯒꯤ ꯇ꯭ꯔꯦꯅꯤꯡ ꯄ꯭ꯔꯣꯒ꯭ꯔꯥꯝꯁꯦ ꯃꯥ ꯌꯥꯎꯔꯤ ꯁꯤꯂꯣꯡꯗ꯫ ꯌꯥꯎꯔꯨꯕꯁꯤꯗ ꯏꯆꯥꯅꯨꯄꯥꯁꯤꯅ ꯆꯠꯂꯝꯗꯥꯏꯗ ꯑꯩꯈꯣꯏꯗ ꯈꯣꯏꯔꯝꯃꯤ꯫ ꯈꯣꯏꯔꯝꯕꯁꯤꯗ ꯃꯕꯣꯛꯇ ꯍꯥꯏ, "ꯕꯣꯕꯣꯛ, ꯄꯄꯥꯗꯣ ꯍꯜꯂꯛꯑꯒ ꯆꯩꯕꯤꯒꯅꯨꯀꯣ" ꯍꯥꯏ꯫ ꯉꯁꯥꯏꯒꯤ ꯃꯄꯥꯗꯣ ꯑꯃꯨꯛ ꯍꯜꯂꯛꯑꯒ ꯑꯩꯈꯣꯏꯅ ꯁꯨꯝ ꯀꯗꯥꯏ ꯆꯠꯂꯤ ꯈꯣꯠꯂꯤꯅ ꯁꯨꯝ ꯊꯥꯏꯅ ꯑꯉꯥꯡ ꯑꯣꯏꯔꯤꯉꯩ ꯁꯨꯝ ꯆꯩꯕꯗꯣ, ꯑꯗꯨꯒꯤ ꯐꯤꯕꯝꯗ ꯆꯩꯕꯤꯅꯨꯀꯣ ꯍꯥꯏ꯫ ꯑꯗꯣ ꯃꯥꯅ ꯁꯤꯂꯣꯡꯗꯒꯤ ꯍꯜꯂꯛꯄꯗꯣ ꯃꯥꯒꯤ ꯐꯣꯇꯣ ꯑꯗꯒꯤ ꯁꯥꯔꯇꯤꯐꯤꯀꯦꯠꯁꯦ ꯃꯌꯥꯝ ꯄꯨꯔ ꯂꯥꯛꯑꯦ꯫ ꯃꯄꯥꯗꯗꯤ ꯎꯠꯅꯤꯡꯕ, ꯃꯥꯅ ꯎꯠꯐꯝꯗꯤ ꯂꯩꯇꯦ꯫ ꯃꯄꯥꯅꯁꯨ ꯑꯗꯨꯒꯤ ꯇ꯭ꯔꯦꯅꯤꯡꯗꯣ ꯆꯠꯂꯒꯗꯤ ꯌꯥꯝ ꯐꯩ ꯈꯣꯠꯂꯤ, ꯇꯨꯡꯗ ꯌꯥꯝ ꯀꯥꯟꯅꯅꯦꯅ ꯃꯄꯥꯅꯁꯨ ꯌꯥꯝꯅ ꯑꯁꯥ ꯌꯥꯝ ꯆꯥꯎꯅ ꯈꯟꯕꯅꯦ ꯃꯆꯥꯅꯨꯄꯥꯒꯤ꯫ ꯑꯗꯩ ꯃꯥꯅ ꯌꯨꯝ ꯁꯥꯔꯁꯦꯅ ꯂꯩꯕꯥꯛ ꯊꯣꯟꯕ ꯍꯧꯔꯦꯀꯣ꯫ ꯌꯨꯝ ꯁꯥꯕꯒꯤ ꯄ꯭ꯂꯥꯟ ꯍꯟꯗꯛꯀꯤ ꯐꯦꯕ꯭ꯔꯨꯋꯥꯔꯤ, ꯃꯥꯔꯆ ꯁ꯭ꯋꯥꯏꯗ ꯃꯥꯅ ꯁꯨꯝ ꯇꯣꯏꯅ ꯑꯩꯉꯣꯟꯗ ꯍꯥꯏ, "ꯀꯨꯊꯤ ꯌꯦꯡꯊꯣꯛꯎꯔꯣ, ꯀꯨꯊꯤ ꯌꯦꯡꯊꯣꯛꯎꯔꯣ", ꯍꯥꯏꯕꯗꯤ ꯑꯩꯈꯣꯏ ꯃꯩꯇꯩꯒꯤ ꯖꯇ꯭ꯔꯥ ꯍꯨꯟꯕ ꯍꯥꯏꯕ ꯑꯃ ꯂꯩꯗꯅꯀꯣ꯫ ꯑꯗꯨ ꯖꯇ꯭ꯔꯥꯗꯣ ꯍꯨꯟꯅꯕ ꯀꯨꯊꯤ ꯌꯦꯡꯉꯨꯔꯣ, ꯅꯪ ꯁꯪꯕ ꯃꯇꯝ ꯑꯃꯗ ꯀꯨꯊꯤ ꯌꯦꯡꯊꯣꯛꯑꯣ, ꯑꯗꯨꯒ ꯖꯇ꯭ꯔꯥ ꯍꯨꯟꯅꯕ ꯇꯧꯔꯁꯦꯅ ꯃꯥꯅ ꯍꯥꯏ꯫ ꯑꯗꯨꯁꯨ ꯃꯁꯨ ꯑꯩꯈꯣꯏ ꯌꯨꯝ ꯁꯥꯔꯁꯦꯅ, ꯑꯉꯥꯡꯁꯤꯡ ꯆꯥꯎꯁꯜꯂꯛꯑꯕꯅꯤꯅ ꯌꯨꯝ ꯁꯥꯔꯁꯦꯅ ꯃꯥꯅ ꯍꯥꯏ꯫ ꯏꯇꯩꯃ, ꯑꯩꯈꯣꯏꯒꯤ ꯑꯔꯣꯏꯕ, ꯑꯩꯈꯣꯏꯒꯤ ꯂꯩꯔꯣꯟ ꯆꯟꯕꯒꯤ ꯅꯨꯃꯤꯠ ꯍꯥꯏꯇꯥꯔꯦ, ꯃꯇꯝꯗꯨꯗ ꯃꯤꯅ ꯆꯤꯛꯅ ꯆꯥꯏꯅꯕ ꯉꯝꯗꯅ ꯇꯤꯟꯈꯤꯕꯒꯤ ꯑꯩꯈꯣꯏꯅꯁꯨ ꯎꯖꯩ, ꯑꯗꯨꯒ ꯃꯌꯥꯝꯅꯁꯨ ꯑꯗꯨꯝ ꯁꯛꯅ ꯁꯣꯟꯅꯔꯤ꯫ ꯃꯌꯥꯝꯅꯒ ꯁꯨꯝ ꯑꯩꯈꯣꯏꯒꯤ ꯂꯩꯈꯤꯗ꯭ꯔꯦ ꯍꯥꯏꯅ ꯈꯟꯅꯔꯤꯕ ꯇꯥꯃꯣꯒꯤꯗꯃꯛ ꯂꯥꯛꯄꯤꯔꯒ ꯂꯩꯒ ꯀꯠꯇꯅ ꯂꯥꯛꯄ, ꯃꯌꯥꯝꯅ ꯁꯨꯝ ꯏꯀꯥꯏ ꯈꯨꯝꯅꯕ ꯎꯠꯄ ꯂꯥꯛꯄꯗꯨꯗ ꯏꯇꯩꯃꯒꯤ ꯊꯃꯣꯏꯗ ꯀꯔꯤꯒꯗꯤ ꯐꯥꯎꯏ, ꯃꯤꯌꯥꯝꯗꯣ ꯎꯕ ꯃꯇꯝꯗ? ꯃꯤꯌꯥꯝꯗꯨ ꯎꯕꯗ ꯑꯩ ꯑꯄꯦꯟꯕ ꯄꯣꯛꯑꯦ꯫ ꯍꯥꯏꯕꯗꯤ ꯃꯥꯅ ꯄꯥꯝꯖꯔꯝꯕ ꯑꯗꯨꯃꯛ ꯊꯣꯛꯑꯦꯀꯣ ꯈꯜꯂꯨꯕꯗ꯫ ꯃꯥꯗꯤ ꯂꯩꯕꯥꯛꯀꯤꯗꯃꯛꯇꯅꯤ ꯍꯥꯏꯔꯗꯤ ꯃꯥꯗꯤ, ꯍꯥꯏꯗꯤ ꯁꯤꯕꯐꯥꯎ ꯀꯤꯗꯗꯅ ꯃꯥꯡꯖꯤꯟ ꯊꯥꯔꯒ ꯃꯥꯗꯤ ꯑꯊꯧꯕ ꯍꯥꯏꯕ ꯃꯤꯡꯊꯣꯟꯗꯨ ꯐꯪꯈ꯭ꯔꯦꯀꯣ꯫ ꯑꯗꯨꯒ ꯃꯥꯕꯨ ꯅꯨꯡꯁꯤꯕꯤꯗꯅ ꯃꯌꯥꯝ ꯂꯥꯛꯑꯦ꯫ ꯑꯗꯨꯒ ꯑꯩꯅ ꯌꯥꯝ ꯁꯥꯎꯅꯤꯡꯕ ꯋꯥꯍꯩ ꯑꯃꯈꯛ ꯂꯩ꯫ ꯃꯥꯁꯦ ꯃꯥꯡꯈ꯭ꯔꯦ ꯍꯥꯏꯕꯗꯤ ꯑꯩ ꯀꯔꯤꯝ ꯈꯟꯗꯦꯕ꯫ ꯃꯥ ꯂꯩꯈꯤꯗ꯭ꯔꯦ ꯍꯥꯏꯕ ꯋꯥꯍꯩꯁꯦ ꯑꯩꯒꯤ ꯆꯤꯟꯁꯤꯅꯁꯨ ꯄꯟꯕ ꯉꯝꯗꯦ, ꯑꯗꯨꯒ ꯃꯤꯅ ꯄꯟꯕꯗꯁꯨ ꯑꯩ ꯇꯥꯕ ꯉꯝꯗꯦ꯫ ꯑꯩ ꯁꯤ ꯋꯥꯍꯩꯁꯤꯗꯪꯗꯤ ꯍꯥꯏꯍꯟꯅꯤꯡꯗꯦ ꯃꯌꯥꯝꯗ꯫ ꯑꯗꯨꯕꯨ ꯍꯧꯖꯤꯛꯇꯤ ꯃꯥꯏ ꯃꯊꯧ ꯃꯉꯝ ꯄꯥꯡꯊꯣꯛꯑꯕꯅꯤꯅ ꯃꯥꯡꯈ꯭ꯔꯦ ꯍꯥꯏꯕꯗꯤ ꯌꯥꯗ꯭ꯔꯦꯗꯅ꯫ ꯃꯤꯅ ꯃꯊꯧ ꯃꯉꯝ ꯄꯥꯡꯊꯣꯛꯑꯣ ꯍꯥꯏꯕꯒꯤ ꯊꯋꯥꯏꯗ ꯄꯣꯛ ꯄꯣꯛ ꯆꯥꯛꯏ ꯃꯣꯏꯅ꯫ ꯃꯊꯧ ꯃꯉꯝ ꯄꯥꯡꯊꯣꯛꯑꯣꯁꯦ꯫ ꯏꯇꯩꯃ, ꯐꯅꯌꯥꯝ ꯋꯥꯔꯁꯨ ꯃꯍꯥꯛꯀꯤ ꯑꯁꯦꯡꯕ ꯂꯩꯈꯤꯗ꯭ꯔꯦ ꯍꯥꯏꯕꯒꯤ ꯂꯪꯂꯥ ꯂꯪꯖꯤꯟ ꯑꯁꯦꯡꯕꯗꯨꯃꯛꯇꯤ ꯉꯁꯤꯁꯨ ꯑꯗꯨꯝ ꯉꯥꯏꯕꯤꯔꯤꯕꯅꯦꯕ꯫ ꯃꯇꯨꯡꯗꯁꯨ ꯑꯗꯨꯝ ꯑꯁꯦꯡꯕ ꯂꯪꯂꯥ ꯂꯪꯖꯤꯟ ꯈꯪꯗ꯭ꯔꯤꯐꯥꯎ ꯏꯇꯩꯃꯒꯤ ꯊꯃꯣꯏꯗ ꯏꯄꯨꯔꯣꯏꯕꯁꯦ ꯍꯤꯡꯂꯤ ꯍꯥꯏꯅ ꯑꯗꯨꯝ ꯈꯟꯈꯤꯅꯤ ꯍꯥꯏꯕꯤꯕꯅꯦꯕ꯫ ꯃꯊꯧ ꯃꯉꯝ ꯄꯥꯡꯊꯣꯛꯈ꯭ꯔꯒꯁꯨ, ꯅꯠꯇ꯭ꯔ ꯏꯇꯩꯃ? ꯑꯩ ꯑꯗꯨꯝ ꯉꯥꯏꯖꯈꯤꯅꯤ, ꯑꯗꯨꯒ ꯍꯜꯂꯛꯄꯁꯨ ꯑꯣꯏꯖꯒꯦ꯫ ꯑꯗꯣ ꯃꯥꯕꯨꯅꯦꯀꯣ, ꯑꯩꯅ ꯂꯩꯕꯥꯛ ꯃꯤꯌꯥꯝꯗ ꯍꯥꯏꯖꯅꯤꯡꯉꯤꯁꯦ, ꯀꯅꯥꯒꯨꯝꯕ ꯑꯃꯅ ꯃꯥ ꯐꯥꯖꯟ ꯄꯨꯟꯁꯤꯟꯕꯤꯔꯝꯃꯒꯁꯨ ꯃꯥ ꯄꯤꯕ ꯏꯆꯥ ꯑꯅꯤꯁꯤꯒ ꯈꯜꯂꯒ, ꯑꯩ ꯈꯜꯂꯒ ꯊꯥꯗꯣꯛꯄꯤꯔꯝꯃꯣ꯫ ꯑꯩꯁꯦ ꯃꯌꯥꯝꯒꯤ ꯃꯐꯝꯗ ꯑꯩ ꯅꯤꯖꯒꯦ꯫ ꯑꯗꯨꯒ ꯂꯪꯂꯥ ꯂꯪꯖꯤꯟ ꯈꯪꯕꯤꯕ ꯂꯩꯔꯒꯁꯨ ꯑꯗꯨꯝ ꯄꯥꯎ ꯄꯤꯕꯤꯔꯛꯎ꯫ ꯑꯧ, ꯂꯪꯂꯥ ꯂꯪꯖꯤꯟ ꯈꯪꯕꯤꯕ ꯂꯩꯔꯒꯁꯨ ꯄꯥꯎ ꯄꯤꯕꯤꯔꯛꯄ, ꯍꯥꯏꯕꯗꯤ ꯃꯣꯏꯅ ꯍꯥꯏꯗꯣꯛꯄ ꯀꯤꯔꯒꯁꯨ, ꯁꯛ ꯇꯥꯛꯄ ꯀꯤꯔꯒꯁꯨꯀꯣ, ꯐꯣꯟꯒꯤ ꯈꯨꯠꯊꯥꯡꯗꯅꯤ ꯈꯪꯗꯦ ꯇꯧꯔꯒ, ꯍꯥꯏꯗꯤ ꯍꯧꯖꯤꯛꯇꯤ ꯃꯦꯗꯤꯌꯥꯁꯤ ꯌꯥꯝꯅ ꯆꯥꯎꯈꯠꯂꯃꯤꯅ ꯑꯗꯨꯝ ꯄꯥꯎꯁꯦ ꯑꯗꯨꯝ ꯁꯠ ꯁꯠ ꯐꯪꯉꯤꯗꯅꯀꯣ꯫ ꯑꯗꯨꯒꯤ ꯃꯇꯦꯡ ꯇꯧꯔꯒ ꯃꯥꯕꯨ ꯑꯗꯨꯗꯨꯅ ꯑꯩ ꯍꯧꯖꯤꯛ ꯈꯟꯖꯔꯤꯁꯦ꯫ ꯏꯇꯩꯃ, ꯀꯩꯅꯣ ꯇꯧꯁꯦ, ꯑꯩꯈꯣꯏꯅ ꯉꯁꯤ ꯂꯥꯛꯆꯔꯤꯉꯩ ꯃꯅꯨꯡꯁꯤꯗ ꯃꯅꯤꯄꯨꯔꯒꯤ ꯃꯤꯌꯥꯝꯗꯁꯨ ꯈꯤꯇꯪ ꯏꯃꯨꯡ ꯃꯅꯨꯡꯒꯤ ꯑꯋꯥꯕꯗ ꯈꯤꯇꯪ ꯊꯝꯖꯔꯒ, ꯏꯃꯨꯡ ꯃꯅꯨꯡꯒꯤ ꯑꯋꯥꯕꯗ ꯈꯤꯇꯪ ꯀꯣꯛꯀꯗ꯭ꯔꯥ ꯈꯟꯗꯅ ꯑꯩꯈꯣꯏꯁꯨ ꯚꯤꯗꯤꯑꯣꯁꯦ ꯀꯥꯞꯆꯔꯤꯕꯅꯦꯕꯀꯣ꯫ ꯉꯁꯤ ꯀꯞꯄꯤꯕ ꯁꯨꯃꯥꯏꯅ ꯃꯇꯨꯡꯗꯁꯨ ꯑꯃꯨꯛ ꯍꯟꯅ ꯀꯞꯇꯕꯁꯨ ꯑꯣꯏꯁꯅꯨ꯫ ꯑꯗꯨꯒ ꯏꯇꯩꯃ ꯍꯣꯏꯅ, ꯏꯃꯥ ꯍꯣꯏꯅ, ꯄꯥꯕꯨꯡ ꯍꯣꯏꯅ ꯅꯨꯡꯉꯥꯏꯕ ꯄꯥꯎ ꯑꯃ ꯉꯥꯏꯗꯨꯅ ꯂꯩꯔꯤ ꯉꯁꯤ ꯐꯥꯎꯕ꯫ ꯃꯌꯥꯝꯒꯤ ꯄ꯭ꯔꯦꯁꯔꯗꯒꯤ ꯑꯃꯗꯤ ꯆꯠꯅꯕꯤꯒꯤ ꯃꯇꯨꯡ ꯏꯟꯅ ꯑꯔꯣꯏꯕ ꯃꯊꯧ ꯃꯉꯝ ꯄꯥꯡꯊꯣꯛꯇ ꯌꯥꯗ꯭ꯔꯅ ꯄꯥꯡꯊꯣꯛꯈ꯭ꯔꯒꯁꯨ, ꯑꯩꯈꯣꯏꯒꯤ ꯅꯨꯡꯉꯥꯏꯕ ꯄꯥꯎ ꯑꯃꯗꯤ ꯏꯃꯨꯡ ꯃꯅꯨꯡꯅ ꯉꯥꯏꯗꯨꯅ ꯂꯩꯔꯤ ꯍꯥꯏꯕꯁꯤ ꯑꯩꯈꯣꯏꯅ ꯉꯁꯤ ꯂꯥꯛꯆꯕ ꯃꯇꯝꯗ ꯈꯪꯕ ꯉꯝꯖꯔꯦ꯫ ꯑꯗꯣ ꯑꯩꯈꯣꯏꯒꯤ ꯃꯥꯏꯀꯩꯗꯒꯤꯁꯨ ꯏꯇꯩꯃ, ꯃꯌꯥꯝ ꯍꯌꯦꯡ ꯂꯥꯛꯀꯗꯕ ꯑꯃꯗꯤ ꯑꯊꯧꯕꯒꯤꯗꯃꯛꯇ ꯑꯩꯈꯣꯏꯒꯤ ꯊꯧꯔꯝ ꯑꯃ ꯄꯥꯡꯊꯣꯛꯄ ꯍꯥꯏꯁꯦ ꯁꯦꯜꯒꯤ ꯆꯪꯐꯝꯒꯤ ꯆꯪꯐꯝ ꯉꯥꯛꯇꯅꯦ꯫ ꯑꯗꯨꯒꯤꯗꯃꯛꯇꯁꯨ ꯑꯩꯈꯣꯏ ꯃꯅꯤꯄꯨꯔ ꯃꯤꯌꯥꯝꯅ ꯑꯩꯈꯣꯏꯗ ꯅꯨꯡꯁꯤꯕꯤꯗꯅ ꯁꯦꯜꯒꯤ ꯃꯇꯦꯡ ꯈꯔ ꯈꯔ ꯄꯥꯡꯕꯤꯔꯛꯄ ꯂꯩ꯫ ꯑꯗꯨꯅ ꯌꯥꯝꯕ ꯌꯥꯝꯗꯕ ꯈꯇꯪ ꯑꯩꯈꯣꯏꯒꯤ ꯃꯥꯏꯀꯩꯗꯒꯤ ꯑꯊꯧꯕꯒꯤꯗꯃꯛ, ꯏꯌꯥꯝꯕꯒꯤꯗꯃꯛ ꯍꯥꯏꯇꯥꯔꯦ꯫ ꯑꯊꯧꯕꯁꯦ ꯍꯤꯡꯂꯤꯉꯩ ꯃꯇꯝꯗꯁꯨ ꯑꯊꯧꯕ ꯑꯗꯨꯝ ꯍꯥꯏꯀꯣ ꯏꯇꯩꯃ, ꯂꯩꯈꯤꯗ꯭ꯔ ꯃꯇꯨꯡꯗ ꯍꯥꯏꯕ ꯉꯥꯛꯇꯒꯤ ꯅꯠꯇꯦ꯫ ꯃꯌꯥꯝꯒꯤꯗꯃꯛꯇ ꯀꯠꯊꯣꯛꯄꯤꯕ, ꯃꯌꯥꯝꯒꯤꯗꯃꯛꯇ ꯊꯧꯅꯥ ꯂꯩꯅ ꯃꯥꯡꯖꯤꯜ ꯊꯥꯕꯁꯦ ꯑꯩꯈꯣꯏꯅ ꯑꯊꯧꯕ ꯍꯥꯏ꯫ ꯑꯗꯣ ꯑꯊꯧꯕꯒꯤꯗꯃꯛꯇ ꯍꯌꯦꯡꯒꯤ ꯊꯧꯔꯝ ꯑꯁꯤ ꯃꯄꯨꯡ ꯐꯥꯅ ꯄꯥꯡꯊꯣꯛꯄꯗ ꯈꯇꯪꯗ ꯑꯣꯏꯔꯁꯨ ꯃꯇꯦꯡ ꯑꯣꯏꯅꯕ, ꯍꯩ ꯔꯥ ꯑꯝꯇꯪ ꯑꯣꯏꯔꯁꯨ ꯂꯩꯕꯗ ꯃꯇꯦꯡ ꯑꯣꯏꯅꯕ ꯈꯇꯪ ꯑꯉꯝꯕ ꯁꯦꯟꯐꯝ ꯈꯇꯪ ꯃꯇꯦꯡ ꯄꯥꯡꯖꯔꯝꯒꯦ ꯏꯇꯩꯃ꯫ ꯃꯌꯥꯝꯁꯨ ꯁꯤꯡꯖꯃꯩ 3 ꯁꯤꯅ ꯉꯁꯤ ꯀꯥꯞꯆꯔꯤꯕ ꯊꯧꯔꯝ ꯑꯁꯤ ꯑꯩꯈꯣꯏ ꯏꯌꯥꯝꯕ ꯑꯊꯧꯕꯒꯤ ꯑꯁꯥ ꯑꯃꯗ ꯃꯌꯥꯝ ꯍꯜꯂꯛꯈꯤꯅꯤ ꯍꯥꯏꯕꯒꯤ ꯑꯁꯥ ꯑꯃꯗ ꯂꯩꯔꯤ꯫ ꯑꯔꯣꯏꯕ ꯃꯊꯧ ꯃꯉꯝ ꯀꯌꯥ ꯑꯃ ꯄꯥꯡꯊꯣꯛꯂꯒꯁꯨ ꯑꯃꯨꯛ ꯍꯟꯅ ꯍꯜꯂꯛꯈꯤꯅꯤ ꯍꯥꯏꯕꯒꯤ ꯋꯥꯈꯜꯂꯣꯟ ꯑꯁꯤ ꯏꯃꯨꯡ ꯃꯅꯨꯡꯅꯁꯨ ꯈꯟꯗꯨꯅ ꯂꯩꯔꯤ ꯍꯥꯏꯕꯁꯤ ꯃꯌꯥꯝ ꯃꯅꯤꯄꯨꯔ ꯃꯤꯌꯥꯝꯗ ꯑꯃꯗꯤ ꯃꯅꯤꯄꯨꯔꯒꯤ ꯂꯩꯉꯥꯛ ꯄꯥꯏꯕꯤꯔꯤꯕ ꯁꯔꯀꯥꯔꯒꯤ ꯃꯥꯏꯀꯩꯗꯒꯤꯁꯨ ꯇꯥꯡꯗꯥꯡꯕ ꯄꯥꯎ ꯑꯃ ꯏꯃꯨꯡ ꯃꯅꯨꯡꯅ ꯈꯧꯔꯥꯡꯅ ꯉꯥꯏꯔꯤ ꯍꯥꯏꯕꯁꯤ ꯃꯌꯥꯝ ꯃꯤꯐꯝꯗ ꯊꯝꯖꯒꯦ꯫ ꯑꯗꯨꯒ ꯉꯁꯤꯒꯤ ꯁꯤꯡꯖꯃꯩ 3ꯁꯤ ꯂꯥꯏꯚ ꯑꯁꯤꯕꯨꯁꯨ ꯃꯌꯥꯝꯅ ꯉꯁꯤꯒꯤ ꯊꯧꯔꯝ ꯑꯁꯤ ꯃꯃꯥꯡꯒꯤ ꯊꯧꯔꯝꯁꯤꯡꯒ ꯊꯣꯏꯗꯣꯛ ꯍꯦꯟꯗꯣꯛꯅ ꯈꯦꯠꯅꯕ ꯑꯃ ꯏꯃꯨꯡ ꯃꯅꯨꯡꯒꯤ ꯃꯥꯏꯀꯩꯗꯒꯤ ꯐꯣꯡꯗꯣꯔꯛꯂꯤꯕ ꯑꯁꯤ ꯈꯔ ꯍꯦꯟꯅ ꯇꯣꯉꯥꯟꯕ ꯑꯃꯁꯨ ꯑꯣꯏ꯫ ꯃꯌꯥꯝꯅꯁꯨ ꯁꯤꯒꯨꯝꯕ ꯈꯣꯜꯂꯥꯎꯁꯤꯡ ꯑꯁꯤ ꯑꯩꯈꯣꯏ ꯁꯤꯡꯖꯃꯩ 3ꯁꯤ ꯃꯥꯏꯀꯩꯗꯒꯤ ꯏꯆꯝ ꯆꯝꯅ ꯐꯣꯟꯒꯤ ꯈꯨꯠꯊꯥꯡꯗ, ꯚꯤꯗꯤꯑꯣꯒꯤ ꯈꯨꯠꯊꯥꯡꯗ ꯂꯥꯎꯖꯔꯛꯄ ꯑꯣꯏꯔꯒꯁꯨ ꯃꯌꯥꯝꯅ ꯁꯤꯒꯤ ꯄꯥꯎꯖꯦꯜ ꯑꯁꯤ ꯃꯅꯤꯄꯨꯔ ꯁꯤꯟꯕ ꯊꯨꯡꯅ ꯁꯨꯃꯥꯏꯅ ꯑꯩꯈꯣꯏꯒꯤ ꯑꯇꯣꯝ ꯁꯃꯔꯦꯟꯗ꯭ꯔ ꯁꯤꯡ, ꯏꯌꯥꯝꯕ ꯆꯍꯤ 47 ꯁꯨꯔꯕ ꯏꯌꯥꯝꯕꯅꯤ꯫ ꯂꯩꯀꯥꯏꯒꯤꯗꯃꯛꯇ ꯑꯩꯈꯣꯏ ꯊꯋꯥꯏ ꯌꯥꯎꯅ ꯆꯦꯟꯖꯔꯝꯕ ꯑꯗꯨꯒꯨꯝꯕ ꯏꯌꯥꯝꯕꯁꯤꯅ ꯑꯩꯈꯣꯏ ꯃꯐꯝ ꯈꯪꯗꯅ ꯃꯥꯡꯈꯤꯕ ꯑꯁꯤꯗ ꯇꯉꯥꯏꯃꯛ ꯐꯗꯅ ꯑꯔꯣꯏꯕ ꯃꯊꯧ ꯃꯉꯝ ꯄꯥꯡꯊꯣꯛꯈ꯭ꯔꯒꯁꯨ ꯏꯃꯨꯡ ꯃꯅꯨꯡꯒꯤ ꯃꯤꯑꯣꯏꯁꯤꯡꯅꯗꯤ ꯃꯍꯥꯛ ꯍꯜꯂꯛꯈꯤꯅꯤ ꯍꯥꯏꯕ ꯉꯥꯏꯗꯨꯅ ꯂꯩꯔꯤ ꯍꯥꯏꯕꯁꯤ ꯁꯤꯡꯖꯃꯩ 3ꯁꯤ ꯈꯨꯠꯊꯥꯡꯗꯒꯤ ꯄꯥꯎꯖꯦꯜ ꯑꯁꯤ ꯊꯝꯖꯔꯤ꯫ ꯃꯌꯥꯝꯅꯁꯨ ꯑꯗꯣꯝꯒꯤ ꯊꯃꯣꯏꯗ ꯑꯁꯤꯒꯨꯝꯕ ꯄꯥꯎꯖꯦꯜ ꯑꯁꯤ ꯃꯅꯤꯄꯨꯔ ꯃꯤꯌꯥꯝꯗ ꯁꯤꯟꯕ ꯊꯨꯡꯅ ꯌꯧꯍꯟꯖꯅꯕꯒꯤꯗꯃꯛ ꯃꯌꯥꯝꯅ ꯀꯃꯦꯟ ꯁꯦꯛꯁꯟꯗ ꯑꯗꯣꯝꯒꯤ ꯊꯃꯣꯏꯗꯁꯨ ꯐꯥꯎꯕꯤꯕꯗꯨ ꯀꯃꯦꯟ ꯁꯦꯛꯁꯟꯗ ꯏꯕꯤꯌꯨ꯫ ꯑꯗꯨꯒ ꯄ꯭ꯔꯣꯒ꯭ꯔꯥꯝ ꯑꯁꯤꯕꯨꯁꯨ ꯁꯤꯌꯔ ꯇꯧꯕꯤꯔꯝꯂꯒ ꯏꯃꯨꯡ ꯃꯅꯨꯡꯒꯤ ꯑꯋꯥꯕꯗ ꯁꯔꯨꯛ ꯌꯥꯃꯤꯟꯅꯁꯤ ꯑꯃꯗꯤ ꯑꯉꯝꯕ ꯃꯇꯦꯡ ꯄꯥꯡꯕꯤꯅꯤꯡꯕ ꯏꯆꯤꯜ ꯏꯅꯥꯎꯁꯤꯡꯅꯁꯨ ꯑꯉꯝꯕ ꯃꯇꯦꯡ ꯄꯥꯡꯕꯤꯌꯨ꯫ ꯂꯣꯏꯅꯅ ꯍꯌꯦꯡ ꯄꯥꯡꯊꯣꯛꯀꯗꯧꯔꯤꯕ ꯃꯉꯥꯅꯤ ꯂꯩꯍꯨꯜ, ꯃꯌꯥꯝꯅ ꯑꯁꯇꯤ ꯍꯥꯏꯔ ꯈꯪꯅꯕꯤꯕ ꯊꯧꯔꯝ ꯑꯁꯤꯗꯁꯨ ꯃꯌꯥꯝꯅ ꯃꯇꯝ ꯆꯥꯅ ꯂꯦꯡꯕꯤꯔꯛꯎ ꯍꯥꯏꯕ ꯋꯥꯐꯝ ꯑꯁꯤ ꯊꯝꯖꯕꯒ ꯂꯣꯏꯅꯅ ꯂꯥꯏꯚ ꯑꯁꯤ ꯃꯇꯥꯡ ꯑꯁꯤ ꯇꯦꯟꯁꯤꯟꯖꯒꯦ꯫ ꯌꯦꯡꯕꯤꯔꯤꯕ ꯄꯨꯝꯅꯃꯛꯄꯨ ꯁꯤꯡꯒꯤ ꯃꯩꯇ꯭ꯔꯤꯒꯤ ꯃꯥꯏꯀꯩꯗꯒꯤ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫